ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯕꯤꯀꯥꯁ ꯅꯤꯡꯊꯧꯅ ꯃꯌꯥꯝꯕꯨ ꯏꯀꯣꯛ ꯅꯣꯅ ꯇꯔꯥꯝ ꯅꯣꯛꯆꯔꯤ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯌꯥꯏ ꯇꯃꯒꯤ 492 ꯁꯨꯕ ꯁꯔꯨꯛ ꯑꯗꯨ ꯄꯨꯗꯨꯅ ꯂꯥꯛꯆꯔꯤ ꯍꯧꯖꯤꯛ ꯃꯌꯥꯝ ꯄꯨꯟꯅ ꯋꯥꯔꯤ ꯃꯈꯥ ꯑꯁꯤ ꯑꯃꯨꯛ ꯇꯥꯃꯤꯟꯅꯔꯁꯤ ꯄꯥꯏꯇꯤ ꯑꯃꯗꯤ ꯃꯖꯥꯔꯨꯗꯣ ꯑꯗꯨꯝꯅ ꯋꯥꯈꯜ ꯅꯨꯡꯉꯥꯏꯇꯅ ꯀꯥꯞꯃꯤꯟꯅꯔꯒ ꯂꯩꯔꯤꯉꯩ ꯁꯦꯔꯛꯇ ꯃꯄꯥꯜ ꯑꯗꯣꯝꯗꯒꯤ ꯑꯃꯥꯏꯕ ꯇꯣꯂꯦꯟꯒꯤ ꯈꯣꯟꯖꯦꯜ ꯇꯥꯔꯛꯂꯝꯃꯤ ꯄꯥꯏꯇꯤ ꯌꯨꯝ ꯑꯁꯤꯕꯨ ꯄꯥꯏꯇꯤ ꯂꯩꯇ꯭ꯔꯕ꯭ꯔꯣ ꯄꯥꯏꯇꯤ ꯑꯩꯅ ꯉꯁꯥꯏꯗꯒꯤ ꯍꯟꯖꯤꯟ ꯍꯟꯖꯤꯟ ꯀꯧꯕꯁꯤꯕꯨ ꯇꯥꯗꯦ ꯄꯥꯏꯇꯤ ꯁꯤꯕꯨ ꯂꯩꯇꯕ ꯖꯥꯠꯂꯥ ꯃꯥ ꯂꯩꯇ꯭ꯔꯕꯁꯨ ꯃꯖꯥꯔꯨꯗꯤ ꯈꯨꯝꯂꯛꯄ ꯌꯥꯏꯗꯅ 이비마 마자루 이비마 마자루 한진 까위 마타이 문나오니 아두수 갑람마도 톡라가 마팔롬도 미 락박이 마콜도 다락바디기 폴랍나 톡미나락람 마마이 미도 이뽐뽐 마카이 아마이바 톨레 락푸 오바다 파이티노 오샤 아마이바 톨레 락피리브라 까카피라 나나 우토라바 아이기 몽골 시데 타리바 피다 시데 파미오 파이티 아마디 마자루게 마삭 몽어도 오바다 아마이바 톨렌 수캉리 마하키 마푸닝다디 아쇼키 마틱 누가이타바 하이브도 오이람니 아마이바 톨레나 이나우 파이테 마마기 마탐다 아이가 이나우가 또나티나나 로이나 키다바 오이라바수 이나우게 본시다 오이리바 아마디 이나우나 콜라시데 까야무 사우나 토당 로우기 하이브도 아이나 캉이 아이나 락리바 시낭온다 가리고마 카라 푹멘 바우멘나게 하이든 락리바니 파이테나 다다 다드나 하이브도 헥타막 하이비요 다디디 아마이바 포콕니 아마이 실론 쳇파 마얌드기 아토이바니 나나오이 코이나 와콜 누가이 트리바시로 다드나 캉비브라 아마이바 톨렌 이나오기 분시다 톡리바시 아이기 분시다 톡람라바디 아이 까람나 타우가다바노 하이브도 이샤나 와콜다 칸자이 까람바 타이방 미오이바나보 마시기 몽시다 마시기 마담 마시다 ning 와이 누가이 라이바 ngamgadaban ai poram makha haigi aina hauzik haigi dure poramasi natai na ani khagna tana kholla sida leiba mioi amatta haibi yadi ko khulak pa karong da fau pa haido pa yadi paiti amadi majaru do makhoi ani upai ma lairgini nar harau seram hoja mai ba tolen haibiu haidana majaru na swai amai ba tolen mi fongo do lakra haidani aduga ebongo paiti asuna taurasi handak lakliba iraya sigin mitta nungyayado aina soidna maki magi silam sintak pum namak tauraga manghallagani matamadda naki nupi majaru sikari oigadaba kari thokadaba haibidu nang nasu khanglabani paite du kappa horaklam api sadum chanum tana amaiba tolen kapkanu neibungo nangbo auksik aina haigaduribasi masi munna hanata ko nipa mahandaba taugunu kappa haiduna tungoy nagadabani se yengo aigi khuta pair liba pochakasi masi kari mali paitena oja maiba karino haibadi nana oiba aina di khangsadri maru haibi osa amaiba toleno nang na khangkhiroi masigi pochakasi naki na famda naki nupi majaru makni khanna nang lengna thamgadabani aduga pochakasi bu nahak na kari gumna mangkhiba thoklabadi nakoi ani kari gumda khudong thiba taragani masi khakta sunati aina haigadabasi yamna watli aina pariba pochakasi masi mahaigi oiba aigi pangal shakti na puthokpa adugumlaba thaudu nungumlaba pochak amani masigi masak monga sinang sumunne kari manbagi haibado paiti amadi masaru du munne hausikti khangli hoisa maiba masibo nungyaiga masak matau manabagum oina uida natabrani osa mani nungyaiga masak matau sak manabani masi adubu tasingma nungyaiga masuna asang masuni aduga hauzik aina na khoida piriba sigi masuna amubanidna ani asi yamna khenagani nunga sigi masu amuba oiribagi maramasi nangonda haigi na khoyani lana khanganuko khoyum laigi liklam kaidna amuk taibang panda halaktunu hingnaraba haibasi masi afaba thabak nati khoyum phataba singi masakni malun na khoida piriba nunga sisu afaba khudam amadi nati khoyum phataba singna tawgadaba makhoi liklam madu oibana nunga sigi amuba masu sina takpadi phataba tamthiba amadi khoyum laigi liklamgi mayuk nana thabak taw masu adugo hai takpadi selo wasi amna makha tarosi ibe majaru
nang nung si lauk silaga erenjina kana khanglo yabam pham ma thamluso nung si isam chamanate masigi nung si mamingdi thawai amul nung halina kau thawai amuna nung si na khoina chaksin thamgada majaruna nung madu pushelaga makhoi ka tana sangkari sel asida mai batolena paiti gi nakong da sumna ibungo paiti nangna nung si khaktana tana tawada ba thorang kaya musulai tamya thel khulla sigi akoi bada nahang matam pumna maki mamangi matam digi ngak sen lakli hai bado aina khangi adu nahang na haujik tawada basi nang nupi thawai kanna bagi damakta ai hai gi taro nakhoi gi tamya thel khulla sidreiba miya masi amata khangandana nangna thaw ama tawada balai madugi thaw adudi atai kare sunati khulla sidlaiba ahagi matam oiraba sai samanga punsiyo haigna ibudau kaburu mahangna thawjal lanbu fangkraba masigi songpa haiba miyoyasi nang hatkadabani nang na mahak asibu karigumba hatpa ngamba tarabati soidna maki nahaki nupiasi nungya ayuna manghan basung ngamlaroi mak makhata na lairagani adubu nungya ayugi mahut man singnura aina hojik pikhiba thawai amu nung hairibado madu saksinna thamgadaba madu nungya gi mahni nahaki nupigi thawai ado thawai amu nung hairibaduda makha pon lai khragadaba asi hairaga amai batuni lemsab amagum han gi mong adu tamu fammi matamasi da majaru zu tholakli paiti amai batolena hai khibuwa aduda mamit mana sapyum khali aduga amai batolen bu yengna wakal asida mu asumna khali samjirba paiti ado haina na han makai kalli basibu odara basala amai batolena sibu mi halu hayran hinda thawsin ba aigi nu pi thawai makan da oirabsu makti amai ba thoiba mang atopa thabak thorang amata leitraba sa ai nu pi asibu kan bagi damakta mama songpa halu hayran insil basibu ai hausi kari tawgada paiti na majaro nang sakhongi sai kholi basing ado loisin jarur chalo ai oja mai batolen goring yak sanaugi lukhak sagum no koina sai ba phati asomna haiba dige majaro odusu angak pa amaga loina na maki nupa paiti da ngakni yenglaga sakhum tamna sangkhri mangna sangkhri ngai selak ta makha ta na wari sanin na wang hangning mana paiti na amai batolen da oja mai ba oja na hoksik hai khibo wa adu mama songpabu halu haiba masibu afaba thabak amarani oja amaiba tolena nau paite nangonda ai sugain hali nang munataro ahan oina nangonda haigada basi nakhogi khullashida songpa hairiba nipa sina khullashida hauzik lairiba ahu mayama sidagi mahangna pungthoi thoiba madi mahangna matik manga leiba miwa yamadi oiri mahangna fattaba thabak tawrubagi sunate aina mahakku hatlo hairan insilibasi nakhoiri naha ngaktani do naki nupi majaru sumangairi nang sumangairi naha ngaktani ahalamagi thawai mangbaga naha amagi thawai mangbag anisi asuki matik khena khabani aina haiba wasi aina tare tara thongna khallaba matungda haibani mahakti ahalgi matamsi oi madugi sumathakta mahangna tungkoina tamya thil khullashida atai kari marumda mateng panglakadaba sulaiti aina munna khallaba matungda afafata pumnamakto na thairaga mahak hataba yadabani khoyum laigi asigum laba punsi nung sango haidun tamkraba miyo yam halabadi naki khoyum laigi liglam kaidun hingliba macharu gi thawai asisu punsi nung sangmi hingman mangamgani masi khoyum laigi aroto waya lamani nang sumunna khanglo makhata na masigi wada nang khanglabadi horen numidang oiramda aigi nakta lao ai mama songpa sige matangda karigumba aurat pakhara nangi na famda haigi ai mitna da yengwada aina khangge haina khankhaba miyo yadugi makuk mata mahangna tawkiba thabak pumnamak loina khangba ngamba miyo yamani haibasi nang ngasige khangawro daibang tanasu ai iyong itawma khangdabani ai loina bi lusimak na fawba ai isada seliba tongan ba matik mayai singa si khangjadabani isana napal tawraga haijabagi wanati hore lao nangi adugum laba thongna pangal mayamado madubu aina kanba pamadagi aina wai asi hairaga amaiba tolena to phuk launa hotlaga mayum tamna setkri paiti di mang ha sak manakri lakliba sibu amaiba tolen oiriba sala natragana atopa khoyum lai fattaba mana lango langdai laurga lakliba sala hayo fawwa
ꯄꯥꯏꯇꯤ ꯑꯗꯨ ꯈꯜꯂꯝꯃꯤ ꯅꯨꯃꯤꯠ ꯑꯁꯤꯒꯤ ꯅꯨꯃꯤꯗꯥꯡ ꯋꯥꯏꯔꯝ ꯉꯥꯏꯕꯗ ꯃꯍꯥꯛꯇꯤ ꯑꯋꯥꯕ ꯑꯃ ꯑꯣꯏꯔꯝꯃꯤ ꯑꯃꯥꯏꯕ ꯇꯣꯂꯦꯟꯗ ꯁꯣꯝꯗ ꯋꯥꯈꯜ ꯈꯟꯅ ꯈꯟꯅ ꯂꯥꯛꯄꯅ ꯃꯌꯨꯝ ꯌꯧꯔꯤ ꯃꯌꯨꯝꯒꯤ ꯃꯪꯒꯣꯜ ꯑꯗꯨ ꯐꯝꯂꯤꯉꯩ ꯃꯆꯥꯅꯤꯄꯥ ꯂꯥꯏꯉꯝ ꯑꯃꯗꯤ ꯃꯅꯤ ꯑꯗꯨ ꯊꯣꯛꯏ ꯂꯥꯏꯉꯝꯅ ꯄꯥꯕ ꯄꯥꯕꯕꯨ ꯆꯥꯛ ꯆꯥꯕꯤꯔꯕ꯭ꯔꯅꯤ ꯑꯃꯥꯏꯕ ꯇꯣꯂꯦꯟꯅ ꯅꯪꯒꯤ ꯄꯥꯕ ꯀꯥꯔꯣꯡ ꯍꯣꯏꯒꯤ ꯃꯌꯨꯝꯗ ꯆꯥꯔꯛꯂꯤꯅꯤ ꯏꯕꯨꯡꯉꯣ ꯅꯈꯣꯏ ꯑꯅꯤꯗꯤ ꯆꯥꯔꯕ꯭ꯔꯥ ꯄꯥꯕ ꯆꯥꯔꯤ 이마디 사드리바 바발락라가 사가니 하이를 나이 아마이바 돌레나 이바기 이봉어 나마스 자자로 하이는 이봉어 마니 낭나 하이를 셀 이봉어 라잉엄 나빠와 하이기 하잉이 놈이 라시다 따오가다바 아루 타박 아말레이 놈이 아시다 이산 하기나 광데 시리바 고치야 권미도 나빠 아잉온데 시나가다바니 고치야 권비두기 마틱 마야야마디 낭기나 푸 송빠기 마사다 피통리바 상하게 마시고 루빠게 마시고 머랑바 쿠데에도 시다가 아이는 방을 깔라바 고임라두고 사택나가다니 아시나 싱고 와리리 쿨가야 마시고 마사니 빠다 하이람 마사니 빠 라잉암데기 코시야 권비도 마학나 라우통나보기다 막간나 호나자바니 아두부 코시야 권바시나디 마망이 마땀다 아마이바 까롱 아시고 아쇼키 마틱 사오키바니 마사니 빠기 마광으르기 마학나 라우통나가 람탐나 람토키바 농수 마이람 땀나 랑키바두다 코시야 권비디 사오노로이 mai koi mani loi ma ki masani pa laingam ma khwang du de kare laingam na khangli baba khushi akon bisi baba na lauthok lu hai ba sungya yarak loroi ma hangna na sa mu te yeng sagi ai ge di hawai thawai oi ra ba khushi akon bi nak ai gi khwang asira nap tur lai ba se hadaro do ai gi nung sira ba pan thoi pa gi damak sam mateng panguna imai pa na ai ba pok sa ba gi laman khajik ta oi ra ba su sing ba sak sagi 나는 나이 오이바이고 산비라바디 시 야로가바 아시 하이르가 라잉엄나 마키 마광데 시리바 고치에 고임도 라우토이 가shum다 따우드리 아두고 마빠 아마이바 돌랭게 마광다 아묵 납센크리 시즌크리 마두디기 아마이바 돌렌도 마사도 아나 마하키 마빵은 깔라바 몽가 따오도 쿠닥다 한질락라미 고시야 고임도 마사도 납키바 갈라시다 마사무어도 해내나 파갈락리 아두가 마학 마사시다주 칸데 마키 하니기 마빵갈라도 해나 한질락리 하이베도 하라오부기 마틱 아목도 이블 로이크리 아마이바 돌렌도 이야 하이나 가우로 싱콩드기 할라키바 노미뚜다 이브도 가우로 마학 나이고도 피나비키바 아이기 하니기 빵갈도디기 샤루카야 통니 해나 깔로 하이베도 마두기 빵갈라도 하우식기 아이 싹차나 한질락리다나 이바게 라잉엄 이사 복사버기 마헤야리 야다 쿠시야 콘비시기 마틱 마야이나 나파 잉고던 학나목 빵갈라 시피나비라바니 아시 하이르가 아마이바 돌렌도 마코이기 юм마두기 아코이비다 하우리바 우자우리얼 파적크라바 아마기 마콩다 쌍신크리 아두가 고닥다 마하기 마콜 아니드는 우자우리얼 온다 통모이 통다바이 고다가 시나 빠이르가 이야 하이르가 깐나 못바니 우자우리얼 고닥다 마라가 로이는 아마이바 돌렌 푸이 아두가 라이마이라 담 라우는 하다바니 마사니 팔라잉암데 마야 강이 마파나 타우리바도 마콜나 마타키 하이드는 이몽기 미싱 아두스 로이나 마톡리 아마이바 돌렌 마광 мет라가 농우들라티아 탁 옌칼라가 ngasi디 아이기 khwaiding nungaiba numit ama haibda oirabani he pangan ba khoyom lai hayeng numit nang samu mayong yabada ai tanop padi oiroitana nang samai le sien gada batani asi hairiga khang nu yamaiba tolendo masani palenga mapagi manakta sen silaga sen konchili masani palenga madu khosia kon de lauthuk lubadi sumnagi miyu yamaga pangan ba sak manare mahagado baba nasai khoina 싱장나 타두는 야한게 하이드는 것이 혼자자는 뭐 우자오리얼세 바바기 빵가나 따라이는 tukpangamli 나코이 우호브라 바바시 아쇼키마틱 빵갈리 아슝따우나 마코이 뭉이 미오이싱도 아마이브 돌랭기 안기 빵갈라도 한질라쿠 마타마시다 아쇼키마틱 하라우브는 로이라미 누밋 아시 누미다 옹이라 뭉아이나 나칼라모롬나 파이티에 둘라이 마타마시다 송파도 마유마두다 마하가도 라이샤리 미오의 그야나 숭아시리 마기 누밋 카라니기 망드기 사바 호르키바 상가이 음사오도 하우식기 마뿡 파넬 로이샤리 와칼라도 네나 따나 마항나 망고라드다 가우나 파가도 타르가 파미 아두고 수망 텔롱도 신나 동네 옌자리 와칼다도 아쉽네 칼리 회기 라이크 히드라비 송노 망고라시다 이렌즈나 팜라바 간다 낭기 마미 삼크라바 삭다 마르보 아이 밑에 마이엑 샹나시디 오레이다 농시다고 나샤니 빠기 타와이부 나학나 간비람다가 이싱 이라이 마락 아두다 라이네 라우드나 시키브니 코나 하가시 아시 하이르 갑자이 낭기 나샤니 빠쇼 테야도
Haina hayeng inumit takan masya lagadori ni nang bo nang naibon na siya umiray haydana ngarang ay komen manglan siya dalak lagatati siya rambado ay madulan kay hayeng inumit tati soy na nasaga na mauga yung masya purak laga mau sagom nungay pun si maril na madi hinglaga nido asyong na haring esyek song pagi sumang matula dumaktada pai tiya do lipagalay song pa do kang pre kang mihul tawul ga siyang kakay Mahak suma saji si singnari bani mahak na sukhangi mahak asibu pai tiyasin karigo makaradi tawrakani haibasi mahak na mangi matamdagi singna bani mahak masana sukhangzari bani koyum laigi tawgjal panglaba sei samanga suna punsiwa hariya mahak asi pai ti gi makhut mangna hatki bathoklabadi mahak loinabi majaru odo punsi nung sangna hingmani haibasi songpa masang sukhanjari bani adubu kanagi mafamda sumang kangthoktabagi wani wafam asi mahak amadi amai batolin Makoy ani kakta kangjabani adubu songpa sina amay tole na masi kanglamgani haibasi kangmanati ibungo paite nangi aigi nakta kari thapaki laklibano nangi mama aibu kaulang na tawsina ti sumang matola sida chumting na lepag lairambasidi ay kangpre kangluretana nangi nani adubu ningsing na lairingaida paite do maithong ado thanglabami kupta kang unkri maithong ado nauthokna mon minok tamlaga songpa gi manakta sangi adugo songpa ga wari khara sanarami Mama gi mafamda ay wa khara tanajage haidina laklibani Mama hayeng inumita Mama gi sani pa chothi kan basat kadori basi ay su yaujage ba mama ay nangamjaba kharada oirabasu sama mateng pangsagi masida mama na ayaba pinabi songpa do singnaba amagal loina duna ibunga nahak yauraga nuda Nahak yum na dumpo thajaga laysero adugi sarukpudi kongi khulak pasu thadok laga numit asisat kaduribani aduna nahak na khulak pagi mateng pangna khullasi nahak na senaraga lairamudo ibungo hayeng yaro kanu ibungo koyum laidu mapangal asuki mati kan khrabani sondam nadamba ay khoibu yenglak laga mahang soy na make landara koduribani ay su amok su sat ke khali among la salaro sira haidene khali ay su sapsabi amadi khangdribani pai tido saurang na maithong puraga songpa da mitan khane makhong adu gamgam thangna thongala dum thokri songpa sor sang na sang holi miul thang ga sengkalida masigi angang sin la libasi mak hanglaba sala khoyam lagi thaujal phanglaba ayasi laibada luga dawida nungani gi marakta ha oiba haibdu oi khollasi thadok laga satlaba sukadai Kullasi da laira basu kadai haibid oiga dari aina tawibasi asi hairiga mahak wakal mon khallaga lai numidang ngi matamdu yaure amai batolengi manakta paiti du laami paiti du wakal nungai na mai batolengi manakta lakpani aduga kanasu khangana makhoi ani khak amai batolengi inkol matona dom da thurak laga wari du makhata na sanarami amai batolena ebungo paiti nang na karigino ngasai songpagi mayum le salui haidan hairibdo Madu landa braibang mahaksu lairam tilam gi maram de amai ba amadagi hena tadana pachina khangmani mama songpasi mahaki masada seli matik mayai pum namak khoyum lagi laipok amagum lauksingi pukai oira ba ani migidi ahal oira ga akaw purai salai lauksing mayeng tara I haina haibado maduna ki mama songpasi koina punsiba makai maki lauksingi pukai asida lauksing kayama hanjin behelakani nang nasaluri ba to mahang na soy din chingnaram batari mahak masamang su khangjarang mani maki thawai ga nang yama zaru gi thawai ga ona ba yai haibsi sibu mo paiti nang si de onthok na pangi da ai sibu nangona hari ba wa hayedo ai na lan ba taradra tung koi na tamya thel khulasida nang gi thawdang su ka ya lai nang na khudong thi ba ama thokhi ba tarabadi tamya thel khulasi turai irai chanba natai putai saru da ba mo oira kani haidna Nangi damang ay nakalaga haikibani adubu na hang na tawrugibadi mama songpa aduna masipum na maghanglabadi aya siya abhaba oy kulla sida ayba makhata na lahenbay ayabasu mahang na pirakloy mama songpa mahang na haikibuwada kulla sige kulakpa karong oy mahang na su kakpa ngamloy labani bango nang nakhangadaba amana paiti hosa amay ba Mataw karam na mama songpa sibo ay na hat pangamgani haibdo haibiro nanay oy ba ay hak amok na mama songpa giyom da susasyaran
ꯑꯃꯥꯏꯕ ꯇꯣꯂꯦꯅ ꯏꯕꯨꯡꯉꯣ ꯃꯍꯥꯛꯄꯨ ꯍꯥꯠꯄ ꯍꯥꯏꯕꯁꯤ ꯇꯔꯥꯏꯕ ꯑꯃꯗꯤ ꯑꯣꯏꯔꯣꯏꯗꯧꯔꯤ ꯑꯁꯣꯏ ꯑꯉꯥꯝ ꯌꯥꯎꯗꯅ ꯊꯕꯛ ꯑꯁꯤ ꯄꯥꯡꯊꯣꯛꯅꯕꯒꯤꯗꯃꯛꯇ ꯅꯪꯅ ꯈꯨꯜ ꯑꯁꯤꯒꯤ ꯂꯝꯄꯥꯛ ꯃꯌꯥꯏꯗ ꯂꯩꯔꯤꯕ ꯌꯥꯏ ꯇꯝꯕꯒꯤ ꯅꯨꯡ ꯑꯣꯜꯂꯕ ꯁꯒꯣꯜꯒꯤ ꯃꯁꯥꯗꯨ ꯌꯨꯡꯈ꯭ꯔꯤꯕ ꯆꯣꯊꯦꯒꯤ ꯃꯈꯨꯠꯁꯨ ꯈꯨꯠꯂꯥꯏ ꯀꯥꯏꯂꯦꯡꯁꯩ ꯍꯥꯏꯗꯨ ꯅꯍꯥꯛ ꯈꯪꯕ꯭ꯔꯥ ꯄꯥꯏꯇꯦꯅ ꯈꯪꯉꯤ ꯑꯣꯖꯥ ꯃꯥꯏꯕ ꯃꯗꯨ ꯈꯪꯉꯤ ꯃꯗꯨꯅ ꯀꯩꯗꯧꯒꯗꯕꯅꯣ ꯑꯃꯥꯏꯕ ꯇꯣꯂꯦꯅ ꯀꯥꯏꯂꯦꯡꯁꯩ ꯈꯨꯠꯂꯥꯏ ꯑꯗꯨꯒꯤ ꯃꯇꯦꯡꯅ ꯁꯣꯡꯄꯥ ꯑꯁꯤ ꯅꯪꯅ ꯍꯥꯠꯄ ꯉꯝꯒꯗꯕꯅꯤ ꯃꯗꯨ ꯅꯠꯇ꯭ꯔꯕꯗꯤ ꯑꯇꯣꯞꯄ ꯈꯨꯠꯂꯥꯏ ꯑꯃꯠꯇꯅ ꯅꯍꯥꯛꯅ ꯍꯥꯠꯄ ꯉꯝꯂꯣꯏ ꯄꯥꯏꯇꯦꯗꯨ ꯌꯥꯝꯅ ꯄꯥꯈꯠꯅ ꯑꯣꯖꯥ ꯃꯥꯏꯕ ꯑꯣꯖꯥꯅ ꯍꯥꯏꯕꯤꯔꯤꯕꯁꯤꯕꯨ ꯀꯔꯤꯅꯣ ꯀꯥꯏꯂꯦꯡꯁꯩ ꯈꯨꯠꯂꯥꯏ ꯑꯗꯨ ꯑꯩꯅ ꯀꯔꯤꯒꯨꯝꯕ ꯁꯒꯣꯜ ꯑꯗꯨꯗꯒꯤ ꯁꯠꯂꯨꯕ ꯇꯥꯔꯕꯗꯤ ꯌꯥꯏ ꯇꯝꯕꯗ ꯁꯣꯏꯗꯅ ꯁꯥꯐꯣꯡꯂꯛꯂꯣꯏꯗ꯭ꯔꯣ ꯑꯣꯖꯥ ꯑꯩ ꯃꯗꯨ ꯇꯧꯕ ꯉꯝꯖꯔꯣꯏ ꯑꯣꯖꯥ ꯑꯩ ꯃꯗꯨ ꯇꯧꯕ ꯉꯝꯖꯔꯣꯏ ꯑꯃꯥꯏꯕ ꯇꯣꯂꯦꯅ ꯊꯕꯛ ꯑꯁꯤ ꯇꯔꯥꯏꯕ ꯊꯕꯛ ꯑꯃ ꯅꯠꯇꯦ ꯍꯥꯏꯕꯁꯤ ꯅꯍꯥꯛ ꯈꯪꯗ꯭ꯔꯤꯕ ꯀꯔꯤꯒꯤꯅꯣ ꯊꯕꯛ ꯑꯁꯤ ꯑꯁꯨꯛꯀꯤ ꯃꯇꯤꯛ ꯂꯨꯕ ꯊꯕꯛ ꯑꯃꯅꯤ ꯃꯤꯑꯣꯏꯕꯒꯤ ꯊꯋꯥꯏ ꯍꯤꯡꯕ ꯁꯤꯕ ꯑꯅꯤꯒꯤ ꯊꯕꯛ ꯍꯥꯏꯕꯁꯤ ꯇꯔꯥꯏꯕ ꯊꯕꯛ ꯑꯃꯗꯤ ꯅꯠꯇꯦ ꯌꯥꯏ ꯇꯝꯕꯗꯨ ꯅꯍꯥꯛꯅ ꯀꯥꯏꯂꯦꯡꯁꯩ ꯑꯗꯨ ꯆꯠꯄꯗ ꯁꯣꯏꯗꯅ ꯌꯥꯀꯥꯏꯔꯛꯂꯒꯅꯤ ꯑꯗꯨꯕꯨ ꯃꯍꯥꯛꯄꯨ ꯌꯥꯀꯥꯏꯕꯗꯨ ꯊꯤꯡꯕ ꯉꯝꯅꯕꯒꯤꯗꯃꯛꯇ ꯀꯥꯏꯂꯦꯡꯁꯩꯒꯤ ꯃꯍꯨꯠ ꯃꯔꯦꯟ ꯁꯤꯟꯗꯨꯅ ꯅꯍꯥꯛꯅ ꯀꯔꯤꯒꯨꯝꯕ ꯄꯣꯠꯁꯛ ꯑꯃꯗꯤ ꯃꯗꯨꯒꯤ ꯃꯤꯇꯝ ꯑꯗꯨꯗ ꯍꯦꯛ ꯁꯠꯇꯣꯛꯄꯒ ꯅꯍꯥꯛꯅ ꯑꯃꯨꯛ ꯀꯥꯏꯂꯦꯡꯁꯩ ꯈꯨꯠꯂꯥꯏꯒꯤ ꯃꯔꯝ ꯇꯥꯅ ꯌꯨꯡꯁꯤꯟꯕꯒꯤ ꯃꯃꯤ ꯂꯩꯔꯤꯕꯗꯨꯗ ꯄꯣꯠꯁꯛ ꯑꯗꯨ ꯌꯨꯡꯁꯤꯜꯂꯒ ꯊꯝꯂꯝꯒꯗꯕꯅꯤ ꯄꯥꯏꯇꯦꯗꯨ ꯃꯃꯤꯠ ꯃꯅꯥ ꯂꯪꯈꯠꯈ꯭ꯔꯦ ꯑꯃꯥꯏꯕ ꯇꯣꯂꯦꯟꯗ ꯌꯦꯡꯉꯛꯏ ꯑꯣꯖꯥ ꯃꯥꯏꯕ ꯀꯔꯝꯕ ꯄꯣꯠꯁꯛꯅ ꯀꯥꯏꯂꯦꯡꯁꯩ ꯈꯨꯠꯂꯥꯏꯒꯤ ꯃꯍꯨꯠ ꯁꯤꯟꯕ ꯌꯥꯒꯗꯕꯅꯣ ꯑꯃꯥꯏꯕ ꯇꯣꯂꯦꯅ ꯑꯩ ꯍꯥꯏꯒꯦ ꯅꯍꯥꯛ ꯃꯨꯟꯅ ꯇꯥꯎ ꯋꯥ ꯑꯁꯤ ꯅꯍꯥꯛ ꯅꯥꯀꯣꯡ ꯑꯅꯤ ꯁꯨꯅ ꯍꯥꯏꯕ ꯌꯥꯗꯦꯀꯣ ꯍꯧꯖꯤꯛ ꯈꯨꯜ ꯑꯁꯤꯗ ꯂꯩꯔꯤꯕꯁꯤ ꯅꯍꯥꯛ ꯀꯔꯤꯅ ꯍꯥꯏꯕꯁꯤ ꯈꯪꯂꯤꯕ ꯅꯠꯇ꯭ꯔꯥ ꯀꯥꯏꯂꯦꯡꯁꯩ ꯈꯨꯠꯂꯥꯏ ꯑꯗꯨꯒꯤ ꯃꯍꯨꯠ ꯃꯔꯦꯟ ꯁꯤꯟꯕ ꯌꯥꯒꯗꯕ ꯍꯥꯏꯔꯒꯗꯤ ꯆꯣꯡꯄꯥ ꯃꯍꯥꯛꯃꯛꯅ ꯄꯥꯏꯕ ꯆꯩꯇꯦꯛ ꯑꯅꯤꯈꯛ ꯂꯩꯕꯅꯤ ꯆꯩꯇꯦꯛ ꯑꯅꯤꯗꯨ ꯁꯝꯖꯤꯜꯂꯒ ꯆꯩꯁꯥꯡ ꯑꯃ ꯑꯣꯏꯕ ꯌꯥꯕꯅꯤ ꯃꯗꯨꯒꯤ ꯈꯨꯠꯂꯥꯏ ꯑꯗꯨꯅ ꯀꯥꯏꯂꯦꯡꯁꯩ ꯈꯨꯠꯂꯥꯏ ꯑꯗꯨꯒꯤ ꯃꯍꯨꯠ ꯁꯤꯟꯗꯨꯅ ꯁꯒꯣꯜ ꯑꯗꯨꯗ ꯀꯥꯏꯂꯦꯡꯁꯩ ꯈꯨꯠꯂꯥꯏꯒꯤ ꯃꯔꯝ ꯑꯗꯨꯗꯤ ꯌꯨꯡꯁꯤꯜꯂꯒ ꯊꯝꯒꯗꯕꯅꯤ ꯄꯥꯏꯇꯦꯗꯨ ꯃꯀꯣꯛꯀ ꯉꯥꯎꯕꯅꯤ ꯑꯃꯥꯏꯕ ꯇꯣꯂꯦꯅ ꯍꯥꯏꯔꯛꯄꯗꯨꯗ ꯃꯁꯤꯜꯗ ꯑꯁꯨꯝꯅ ꯁꯣꯜꯂꯤ ꯀꯥꯏꯂꯦꯡꯁꯩ ꯈꯨꯠꯂꯥꯏ ꯑꯗꯨ ꯁꯠꯇ꯭ꯔꯤꯉꯩ ꯃꯃꯥꯡꯗ ꯃꯥꯃ ꯆꯣꯡꯄꯥꯒꯤ ꯈꯨꯠꯂꯥꯏ ꯑꯗꯨ ꯑꯃꯨꯛ ꯂꯧꯔꯨꯒꯗꯕ ꯃꯥꯒꯤ ꯈꯨꯠꯂꯥꯏ ꯑꯗꯨꯅ ꯑꯃꯨꯛ ꯀꯥꯏꯂꯦꯡꯁꯩꯒꯤ ꯃꯍꯨꯠ ꯁꯤꯜꯂꯕ ꯃꯇꯨꯡ ꯀꯥꯏꯂꯦꯡꯁꯩꯗꯨ ꯄꯨꯔꯛꯂꯒ ꯃꯍꯥꯛ ꯑꯃꯨꯛ ꯑꯩꯅ ꯍꯥꯠꯄ ꯑꯣꯖꯥ ꯃꯥꯏꯕ ꯃꯁꯤꯗꯤ ꯑꯃꯒ ꯆꯌꯦꯠꯅꯕ ꯊꯕꯛ ꯑꯃꯅꯤꯗꯅ ꯑꯩ ꯇꯧꯕ ꯉꯝꯒꯅꯤ ꯊꯥꯖꯗ꯭ꯔꯤ ꯇꯣꯂꯦꯅ ꯑꯃꯨꯛ ꯄꯥꯏꯇꯦꯗ ꯅꯤꯡꯁꯤꯡꯍꯜꯂꯛꯂꯝꯃꯤ ꯏꯕꯨꯡꯉꯣ ꯅꯍꯥꯛꯅ ꯇꯧꯒꯗꯧꯔꯤꯕ ꯊꯕꯛ ꯑꯁꯤ ꯅꯪꯒꯤ ꯅꯨꯄꯤꯒꯤ ꯊꯋꯥꯏ ꯀꯟꯕꯅꯤꯅꯤ ꯅꯍꯥꯛꯅ ꯃꯁꯤ ꯉꯝꯂꯣꯏ ꯍꯥꯏꯕ ꯇꯥꯔꯕꯗꯤ ꯅꯪꯒꯤ ꯅꯨꯄꯤꯗꯤ ꯑꯗꯨꯃꯛ ꯁꯤꯕ ꯇꯥꯕꯅꯤ ꯐꯔꯦ ꯅꯪꯅ ꯑꯗꯨ ꯌꯧꯕ ꯇꯥꯔꯕꯗꯤ ꯅꯪꯁꯨ ꯍꯜꯂꯣ ꯑꯩꯁꯨ ꯆꯠꯂꯒꯦ ꯄꯥꯏꯇꯦꯅ ꯑꯃꯥꯏꯕ ꯇꯣꯂꯦꯟꯒꯤ ꯃꯈꯣꯡ ꯑꯗꯨ ꯁꯣꯛꯂꯒ ꯑꯣꯖꯥ ꯑꯃꯨꯛꯇ ꯉꯥꯏꯈꯣ ꯑꯩ ꯑꯣꯖꯥ ꯑꯃꯥꯏꯕ ꯇꯣꯂꯦꯟꯅ ꯍꯥꯏꯔꯤꯕ ꯋꯥꯗꯨ ꯇꯧꯖꯔꯒꯦ ꯑꯩꯅ ꯄꯥꯝꯕꯩ ꯀꯌꯥ ꯁꯤꯖꯤꯟꯅꯗꯨꯅ ꯃꯥꯃ ꯆꯣꯡꯄꯥꯒꯤ ꯈꯨꯠꯂꯥꯏ ꯑꯗꯨ ꯑꯩ ꯍꯨꯔꯥꯟꯅꯕ ꯁꯤꯟꯈꯤ ꯑꯃꯥꯏꯕ ꯇꯣꯂꯦꯅ ꯃꯗꯨꯅꯤꯗꯅ ꯍꯌꯦꯡꯒꯤ ꯅꯨꯃꯤꯠ ꯑꯁꯤ ꯃꯥꯃ ꯆꯣꯡꯄꯥ ꯑꯗꯨ ꯑꯩꯈꯣꯏꯒꯤ ꯏꯇꯨꯡ ꯏꯟꯅꯔꯛꯀꯅꯤ ꯍꯥꯏꯗꯨꯅꯁꯨ ꯍꯥꯏꯕꯅꯤ ꯃꯍꯥꯛꯅ ꯑꯩꯈꯣꯏꯒꯤ ꯏꯇꯨꯡ ꯏꯟꯅꯔꯛꯂꯕ ꯇꯥꯔꯕꯗꯤ ꯈꯨꯠꯂꯥꯏꯗꯨ ꯅꯍꯥꯛꯅ ꯇꯔꯥꯏꯅ ꯃꯌꯨꯝꯗ ꯆꯪꯂꯒ ꯍꯨꯔꯥꯟꯕꯁꯨ ꯉꯝꯂꯒꯅꯤ ꯑꯗꯨꯒ ꯀꯔꯤꯒꯨꯝꯕ ꯃꯍꯥꯛꯅ ꯑꯩꯈꯣꯏꯒꯤ ꯏꯇꯨꯡ ꯏꯟꯅꯔꯛꯇ꯭ꯔꯕꯗꯤ ꯄꯥꯏꯇꯦꯅ ꯑꯣꯖꯥ ꯃꯥꯏꯕ ꯃꯗꯨꯒꯤ ꯋꯥꯗꯨꯃ ꯑꯣꯖꯥꯅ ꯑꯩꯉꯣꯟꯗ ꯍꯥꯏꯕꯤꯔꯒꯅꯤ ꯑꯩꯅ ꯐꯅꯕꯗꯨꯃꯛ ꯁꯤꯜꯂꯒꯦ ꯑꯁꯨꯝ ꯇꯧꯅ ꯑꯃꯥꯏꯕ ꯇꯣꯂꯦꯅ ꯄꯥꯏꯇꯦꯒꯤ ꯃꯐꯝꯗ ꯃꯍꯥꯛꯀꯤ ꯅꯨꯄꯤ ꯃꯖꯥꯔꯨꯒꯤ ꯊꯋꯥꯏ ꯍꯤꯡꯅꯕꯒꯤꯗꯃꯛꯇ ꯊꯧꯔꯝ ꯀꯌꯥ ꯑꯃꯁꯨ ꯌꯥꯠꯂꯝꯃꯤ ꯃꯁꯤ ꯄꯨꯝꯅꯃꯛ ꯑꯁꯤ ꯑꯃꯥꯏꯕ ꯇꯣꯂꯦꯅ ꯀꯅꯥ ꯈꯪꯂꯣꯏ ꯍꯥꯏꯗꯅ ꯇꯧꯖꯕꯒꯤ ꯋꯥꯅꯤ ꯆꯣꯡꯄꯥ ꯑꯗꯨꯅꯗꯤ ꯂꯣꯏꯅꯃꯛ ꯈꯪꯂꯝꯃꯤ ꯅꯨꯃꯤꯗꯥꯡ ꯋꯥꯏꯔꯝꯒꯤ ꯃꯇꯝ ꯑꯁꯤꯗ ꯑꯃꯥꯏꯕ ꯇꯣꯂꯦꯟꯒꯤ ꯃꯐꯝꯗ ꯄꯤꯊꯣꯛꯇ꯭ꯔꯤꯉꯩ ꯃꯇꯝꯗ ꯃꯍꯥꯛꯅ ꯁꯅꯥꯒꯤ ꯃꯆꯨꯒ ꯂꯨꯄꯥꯒꯤ ꯃꯆꯨꯒ ꯃꯔꯥꯡꯕ ꯈꯨꯗꯩ ꯑꯗꯨ ꯃꯁꯥꯗ ꯐꯤ ꯊꯣꯡꯗꯨꯅ ꯄꯥꯏꯇꯦꯅ ꯉꯁꯥꯏ ꯂꯥꯛꯂꯝꯃꯤꯕ ꯃꯔꯝꯁꯤꯡ ꯑꯗꯨ ꯌꯦꯡꯕ ꯀꯥꯟꯗ ꯃꯍꯥꯛ ꯂꯣꯏꯅꯃꯛ ꯃꯃꯤꯠ ꯑꯗꯨꯗ ꯍꯣꯇ꯭ꯔꯣꯡ ꯍꯣꯅ ꯎꯔꯝꯃꯤ ꯁꯅꯥꯒꯤ ꯃꯆꯨꯒ ꯂꯨꯄꯥꯒꯤ ꯃꯆꯨꯒꯅ ꯃꯔꯥꯡꯕ ꯈꯨꯗꯩ ꯑꯁꯤꯗꯤ ꯃꯁꯤꯕꯨ ꯁꯦꯠꯆꯤꯟꯈ꯭ꯔꯕꯗꯤ ꯈꯣꯌꯨꯝ ꯂꯥꯏ ꯑꯃꯒꯨꯝꯅ ꯇꯨꯡꯗ ꯃꯥꯡꯗ ꯊꯣꯛꯄ ꯊꯧꯗꯣꯛꯁꯤꯡ ꯇꯔꯥꯏꯅ ꯎꯕ ꯉꯝꯕꯅꯤꯅ ꯑꯃꯥꯏꯕ ꯇꯣꯂꯦꯟꯅ ꯌꯥꯠꯂꯤꯕ ꯄꯣꯠꯂꯝꯁꯤꯡ ꯑꯗꯨ ꯂꯣꯏꯅꯃꯛ ꯈꯪꯂꯝꯃꯤ ꯆꯣꯡꯄꯥ ꯑꯗꯣ ꯃꯥꯏꯊꯣꯡ ꯑꯗꯣ ꯃꯃꯣꯟ ꯅꯣꯛꯅ ꯑꯃꯥꯏꯕ ꯇꯣꯂꯦꯟ ꯅꯪꯁꯤ ꯑꯣꯟꯊꯣꯛꯅ ꯂꯥꯂꯣꯡ ꯁꯤꯟꯕ ꯍꯩꯈ꯭ꯔꯦꯗꯀꯣ ꯑꯩꯕꯨ ꯁꯤꯖꯈ꯭ꯔꯁꯅꯨ ꯑꯗꯨꯒ ꯅꯍꯥ ꯑꯣꯏꯔꯤꯕ ꯃꯍꯥꯛ ꯀꯟꯕꯅ ꯐꯩ ꯍꯥꯏꯗꯨꯅ ꯈꯜꯂꯕꯀꯣ ꯑꯩꯅ ꯇꯝꯌꯥꯊꯦꯜ ꯈꯨꯜ ꯑꯁꯤꯗ ꯀꯔꯤꯁꯨ ꯇꯧꯕ ꯉꯝꯂꯣꯏ ꯍꯥꯏꯗꯨꯅ ꯅꯍꯥꯛꯅ ꯅꯤꯡꯂꯕ ꯐꯩ ꯑꯗꯨ ꯑꯣꯏꯕ ꯇꯥꯔꯕꯗꯤ ꯅꯍꯥꯛ ꯍꯌꯦꯡꯒꯤ ꯅꯨꯃꯤꯠ ꯑꯁꯤꯗ ꯑꯩꯅ ꯆꯥꯡꯌꯦꯡ ꯑꯃꯈꯛ ꯇꯧꯕ ꯇꯥꯔꯦꯗꯅ ꯅꯍꯥꯛꯁꯤ ꯀꯔꯝꯕ ꯃꯤꯑꯣꯏꯅꯣ ꯍꯥꯏꯕꯗꯣ ꯀꯗꯥꯏ ꯐꯥꯎꯕ ꯅꯍꯥ ꯑꯣꯏꯔꯤꯕ ꯑꯩꯒꯤ ꯏꯆꯥ ꯏꯃꯧ ꯑꯗꯨꯕꯨ ꯀꯟꯕ ꯉꯝꯕꯒꯦ ꯍꯥꯏꯕꯗꯨ ꯌꯦꯡꯕ ꯇꯥꯔꯦꯗꯅ ꯈꯨꯗꯩ ꯑꯁꯤ ꯃꯍꯥꯛꯀꯤ ꯃꯐꯝꯗ ꯑꯩꯅ ꯁꯤꯟꯅꯗ꯭ꯔꯕꯗꯤ ꯃꯍꯥꯛ ꯀꯔꯝ ꯇꯧꯒꯅꯤ ꯑꯁꯨꯝ ꯇꯧꯅ ꯆꯣꯡꯄꯥ ꯑꯗꯨꯁꯨ ꯑꯃꯥꯏꯕ ꯇꯣꯂꯦꯟꯒꯤ ꯃꯐꯝꯗ ꯍꯌꯦꯡ
mak sanging ama taurake haidna khali numidang ya matam ya uksilakli mak sai sang adu mahak na mafam saba amada kanasu khangloi da mafam amada makhoi inkol gi chuthek warak adu da changsilaga krek inana hori ba warak adu da yungsilaga thamami magi saitek anina samlaba sai sang adu mathangi numit ki ayu ngan batami nong na pung pha na ngalak labada amai ba tolen su khaina khibagi matung in masamru seng na sengtok laga karong makhoi ani makto pulap na songpa gi mayum dalai adu gi songpa gi mafam da hairi khudai adu sinaro haidna songpa na asum na hair lami ibungo karong ibungo tolen na khoi ani gi mafam da aiwa ma haigi ai su isa kanda bagi damakta angama pangal puthuk laga pumnamak na khoi de sinaning bani adu bu ai gi ngarang komlen manglan sada khulla sibu koli blaining thoma adu laklam laga khudai asinna sadagi kanagum miyo yamata da sinaba yadi madu sinaba tarabadi khudai asigi matik mayai pumno mangani haidna aingonda mahangna mangtak oina taklamido masi mangna ibungo karam tauksi haiba amaiba tole namadi karong su khangjabani matha yamna sarami makoina thengnagodriba koyim laya siri mapangan kallibani khudai asimaga mahak masada fi thonglabadi samayok nabada taraiba ama oigani haidna amaiba tole na khanjabani amaiba tole masidi lugadori tawri basi phari mamana maduki mangtak adu mang adu da lining thongna taklam labani na khudai asu yaw roisi adu mama nak khudai asi selaga ai khoi gi itunga inarakpadi kari kaiba songpana ai hoiden inarakani nanga yahaka tawraga isa ima wadu thiroga dabani mafung kada wade lairang badabano haibadusu singya gi thelama da lairang mani haidin khangi sap sabadi khangmanati hauji khong salasi ai khoi pum namak khoyum laido bu samuyung yarosi asi haiga songpa karong amadi amai ba tolena do makhoi ngamjaba pangal thangna puthoktuno sothi amadi taru yedu kannabagi damakta makhoi khullasi nongchuk pangmai ke yashomda nungsi ki mamang thanala ami paidun lakpa yaw songa sianga lakpa yaw tarami makhoi na sakhinga serakta paiti adusu matang saba tanjama fangle hayna songpa gi mayum de lautuna koi ki thiba yaba thirabani adu fangba kaw maraitri mamai thangdi mahangati leiraktabani songpa gi leiyo posai miyamda pungsai sai thok lamlaga mayum monga marani yaida hankri mahak sauning lami Asuki matik songpa asibu kadai waide bu lairo mahak kailen che khula du yawrasu makut magna makuda thang ma pairaga lona engda horan la da sanglaga songpa asibu ha sira haina faw pai ti du khalami nakalama romdna makhoi singa du lakpana amai ba tole namadi songpa du malang pala du pairaga lakpan hausikti tamya thel khuldi fanyam thaptorakni matama sida amai ba tole na khanglei mama mafuma swai sida lairi songpa na su adoi ba tara mati bango khuyum laisi nakas hamayuk naro aishu ai gi sai ma wadu kannabagi damakta karong punna samina khrani amai ba tole na sinadi songpa sibu mahaki mateng panghan ningani adu songpa na khut laithok khibaduda wala ngangbang ngamna mahaksu khuyum lai du sathok pangai du lai masa sida ta sengna aki to jungbana ni thallabani amai ba tolendo khuyum lai gi mapangala du uda matang matam sadri makis tongan ba poram kaya suya laga lakpa na tabanina masada akiba amadi poi yak na ba amagam samu mayong yarpada amukta su akiba pokriba ai adu hantaki mapangal matik kallaw khoyum lai siri ai akiba shada poi karam tawgodriba lining tawsna ham hi nasana su oiba aibu hausa landu koyiko asiya hariga mahna ething magum panthing magum songpa oina sakhrib lambi adu thallagalai matama sida songpa adi makte khut lawnga lai silauri karong adu mathina thiba thadokhiani mahna ujaw magi urel thak amada lumlaga amai ba tolena lantheng nagudri basi yenge haidna khali khangani ne ngasiri mahaki sampang lasi ai sanging lagi ibunga karong mathanda thirabadi matam su sangkhraga matam sangning share kasida amai ba tolengi maring jen kayamuk yamna hage haibado ngasidi khangba taridana asi harigi yenga lairi amai ba tolengi akoi basida nuksida uru lai silaga silaklami mana ka do aiduda saktam oine ngasi saphulali long saba khoyum lai paiba mami taruk pan masi marai bakta longkhat khoyum lai saphulali aduga amai ba tolenda maki lai duna tunga domdi lukham adu da sapu khana tharakpani ma khanghau dabanina mamai de laithorapan nangdringai da layai duna tharakpadu da masadu fana sangnadi lamna paithui
ꯑꯗꯨꯕꯨ ꯍꯟꯗꯛꯇꯤ ꯈꯨꯠꯆꯤꯌꯥ ꯀꯣꯟꯕꯗꯨ ꯌꯥꯎꯈꯤꯕꯅꯤ ꯃꯥꯒꯤ ꯍꯥꯟꯅꯒꯤ ꯁꯥꯃ ꯄꯥꯡꯒꯜ ꯑꯗꯨꯁꯨ ꯍꯟꯖꯤꯜꯂꯛꯂꯕꯅꯤ ꯆꯩꯅꯥ ꯈꯣꯜ ꯑꯗꯨ ꯌꯥꯝꯅ ꯀꯟꯅ ꯐꯥꯎꯕꯗꯤ ꯑꯣꯏꯔꯝꯗꯦ ꯆꯣꯡꯁꯤꯜꯂꯛꯂꯝꯃꯤ ꯑꯃꯥꯏꯕ ꯇꯣꯂꯦꯟ ꯑꯗꯨꯒ ꯂꯩ ꯄꯥꯏꯕ ꯈꯣꯌꯨꯝ ꯂꯥꯏꯗꯨꯒ ꯃꯨꯛꯅꯕ ꯍꯧꯔꯤ ꯂꯩ ꯄꯥꯏꯕ ꯈꯣꯌꯨꯝ ꯂꯥꯏꯗꯨꯅꯁꯨ ꯑꯃꯥꯏꯕ ꯇꯣꯂꯦꯟ ꯅꯪꯒꯤ ꯅꯈꯨꯠꯇ ꯈꯨꯠꯂꯥꯏ ꯑꯃꯠꯇ ꯌꯥꯎꯔꯛꯇ꯭ꯔꯕꯅꯤꯅ ꯑꯩꯅ ꯈꯨꯠꯂꯥꯏꯅ ꯍꯥꯟꯅꯁꯨ ꯅꯪꯉꯣꯟꯗ ꯊꯥꯔꯨꯔꯤ ꯍꯧꯖꯤꯛꯇꯤ ꯑꯩꯒꯤ ꯂꯩ ꯑꯁꯤꯅ ꯅꯪꯉꯣꯟꯗ ꯈꯨꯊꯥ ꯑꯃꯨꯛ ꯊꯥꯔꯨꯕꯒꯤꯗꯃꯛꯇ ꯑꯩꯕꯨ ꯉꯥꯛꯄꯤꯒꯅꯤ ꯑꯩꯁꯨ ꯈꯨꯠꯂꯥꯏꯁꯤ ꯊꯥꯔꯒꯦ ꯅꯪꯒ ꯄꯥꯡꯒꯜꯒ ꯆꯥꯡꯌꯦꯡꯅꯔꯁꯤ ꯑꯁꯤ ꯍꯥꯏꯔꯒ ꯃꯍꯥꯛꯅ ꯂꯩ ꯑꯗꯨ ꯃꯂꯪ ꯄꯥꯜꯂꯗꯨꯗ ꯇꯤꯜꯍꯟꯗꯨꯅ ꯂꯣꯠꯈ꯭ꯔꯦ ꯃꯪꯍꯟꯈ꯭ꯔꯦ ꯑꯗꯨꯒ ꯑꯃꯥꯏꯕ ꯇꯣꯂꯦꯟꯗꯤ ꯃꯍꯥꯛꯁꯨ ꯅꯥꯀꯜ ꯅꯥꯀꯜꯗꯒꯤ ꯆꯦꯟꯁꯤꯜꯂꯛꯂꯒ ꯁꯥꯕ ꯄꯥꯡꯒꯜ ꯃꯥꯌꯣꯛꯅꯕꯅꯤ ꯑꯁꯨꯛꯀꯤ ꯃꯇꯤꯛ ꯀꯟꯈ꯭ꯔꯦ ꯃꯄꯥꯡꯒꯜ ꯑꯗꯨꯁꯨ ꯈꯣꯌꯨꯝ ꯂꯥꯏꯗꯨ ꯑꯃꯥꯏꯕ ꯇꯣꯂꯦꯟ ꯃꯅꯤꯡ ꯑꯗꯣꯝꯅ ꯐꯅ ꯁꯥꯡꯅ ꯅꯝꯃꯒ ꯄꯥꯏꯔꯛꯄꯅꯤ ꯑꯗꯨꯕꯨ ꯑꯃꯥꯏꯕ ꯇꯣꯂꯦꯟ ꯂꯩꯖꯕꯩ ꯊꯥꯗꯅ ꯃꯄꯥꯡꯒꯜ ꯄꯨꯝꯅꯃꯛꯇ ꯄꯨꯊꯣꯛꯂꯒ ꯈꯣꯌꯨꯝ ꯂꯥꯏꯗꯨ ꯃꯅꯤꯡ ꯍꯟꯗꯨꯅ ꯃꯍꯥꯛꯅ ꯑꯃꯨꯛ ꯅꯝꯈꯠꯂꯛꯂꯝꯃꯤ ꯃꯂꯪ ꯄꯥꯜꯂꯗꯨꯗ ꯃꯈꯣꯏ ꯑꯅꯤꯃꯛꯇꯣ ꯀꯟꯅ ꯈꯨꯠꯇꯨꯅ ꯊꯤꯟꯗꯅ ꯈꯨꯄꯥꯛꯅ ꯊꯥꯗꯅ ꯐꯨꯒꯥꯏꯅꯔꯛꯂꯝꯃꯤ ꯃꯊꯛ ꯑꯗꯨꯗ ꯇꯧꯔꯤꯕꯗꯣ ꯁꯣꯡꯄꯥ ꯑꯗꯨꯗꯤ ꯃꯌꯥ ꯈꯥꯔꯒ ꯌꯦꯡꯉꯤ ꯃꯍꯥꯛ ꯉꯛꯄꯅ ꯈꯝ ꯊꯦꯡꯈ꯭ꯔꯦ ꯈꯣꯌꯨꯝ ꯂꯥꯏꯁꯤ ꯀꯌꯥꯃꯨꯛ ꯌꯥꯝꯅ ꯀꯟꯒꯦ ꯍꯥꯏꯕꯗꯨ ꯁꯣꯡꯄꯥ ꯑꯁꯤ ꯈꯪꯂꯤꯕꯅꯤ ꯃꯁꯤꯒꯤ ꯃꯇꯧ ꯑꯁꯤ ꯀꯔꯤꯅꯣ ꯑꯃꯥꯏꯕ ꯇꯣꯂꯦꯟꯒꯤ ꯁꯥꯃ ꯄꯥꯡꯒꯜ ꯑꯁꯤꯗꯤ ꯈꯣꯌꯨꯝ ꯂꯥꯏꯁꯤꯒ ꯃꯨꯛꯅꯕꯗ ꯄꯨꯡꯅꯣꯞ ꯅꯣꯞꯅꯗꯤ ꯊꯣꯛꯇꯦꯗꯅ ꯈꯣꯌꯨꯝ ꯂꯥꯏ ꯑꯁꯤꯅꯕꯨꯗꯤ ꯈꯔ ꯉꯝꯇꯛ ꯂꯩ ꯃꯁꯤꯒꯤ ꯃꯊꯛ ꯑꯁꯤꯗ ꯑꯩꯒꯤ ꯈꯨꯗꯩ ꯑꯁꯤ ꯃꯉꯣꯟꯗ ꯁꯤꯟꯅꯔꯝꯕ ꯇꯥꯔꯕꯗꯤ ꯈꯣꯌꯨꯝ ꯂꯥꯏ ꯑꯁꯤꯒ ꯁꯥꯃ ꯄꯥꯡꯒꯜ ꯑꯁꯤ ꯆꯞ ꯃꯥꯟꯅꯔꯝꯕꯁꯨ ꯌꯥꯕꯅꯤ ꯍꯥꯏꯅꯕ ꯆꯨꯝꯂꯦꯗꯅ ꯂꯥꯏꯄꯣꯛꯅꯤ ꯍꯥꯏꯕꯁꯤ ꯑꯃꯥꯏꯕ ꯇꯣꯂꯦꯟꯁꯤ ꯉꯁꯤꯗꯤ ꯑꯩ ꯊꯥꯖꯔꯦ ꯑꯃꯥꯏꯕ ꯇꯣꯂꯦꯟꯅ ꯃꯥꯒꯤ ꯃꯈꯨꯠ ꯑꯅꯤꯃꯛꯇ ꯈꯨꯠꯇꯨꯝ ꯇꯥꯁꯤꯜꯂꯒ ꯃꯗꯨꯒꯤ ꯃꯄꯥꯡꯒꯜ ꯀꯜꯂꯕ ꯃꯃꯤꯠ 6 ꯄꯥꯟꯕ ꯈꯣꯌꯨꯝ ꯂꯥꯏꯗꯨꯒꯤ ꯃꯊꯪ ꯃꯄꯥ ꯑꯗꯨꯗ ꯊꯣꯝꯕꯅꯤ ꯈꯣꯌꯨꯝ ꯂꯥꯏꯗꯨ ꯐꯅ ꯁꯥꯟꯅ ꯄꯥꯏꯊꯣꯛꯏ ꯃꯥꯒꯤ ꯃꯁꯥ ꯑꯁꯤ ꯂꯩ ꯑꯗꯨ ꯌꯥꯎꯗ꯭ꯔꯕꯗꯤ ꯃꯄꯥꯡꯒꯜ ꯈꯔ ꯈꯖꯤꯛ ꯁꯣꯟꯗꯕꯒꯨꯝ ꯇꯧꯏ ꯉꯁꯤꯗꯤ ꯇꯥꯏꯕꯪ ꯑꯇꯣꯟꯕ ꯃꯤꯑꯣꯏ ꯄꯣꯛ ꯅꯍꯥꯛꯅꯁꯨ ꯑꯩꯕꯨ ꯂꯥꯛꯆꯕ ꯁꯥꯔꯕ ꯍꯧꯖꯤꯛꯇꯤ ꯅꯍꯥꯛꯀꯤ ꯍꯛꯆꯥꯡ ꯑꯁꯤ ꯀꯗꯥꯏ ꯋꯥꯏ ꯐꯥꯎꯕ ꯌꯧꯒꯦ ꯍꯥꯏꯕꯗꯨ ꯌꯦꯡꯕ ꯇꯥꯔꯦꯗꯅ ꯑꯁꯤ ꯍꯥꯏꯔꯒ ꯂꯩ ꯄꯥꯏꯕ ꯈꯣꯌꯨꯝ ꯂꯥꯏꯗꯨ ꯃꯍꯥꯛꯀꯤ ꯃꯈꯨꯠ ꯆꯥꯎꯔꯕ ꯑꯅꯤ ꯑꯗꯨ ꯇꯥꯁꯤꯜꯂꯒ ꯑꯃꯥꯏꯕ ꯇꯣꯂꯦꯟꯒꯤ ꯃꯊꯕꯥꯛ ꯑꯗꯨꯗ ꯑꯃꯨꯛꯀ ꯁꯥꯐꯨ ꯀꯟꯅ ꯊꯤꯟꯕꯅꯤ ꯍꯟꯗꯛꯃꯨꯛꯇꯤ ꯑꯃꯥꯏꯕ ꯇꯣꯂꯦꯟꯗꯨ ꯅꯣꯡꯃꯗꯨ ꯂꯥꯊꯤꯌꯥ ꯊꯛꯇ ꯌꯥꯝꯅ ꯋꯥꯡꯅ ꯑꯁꯨꯛꯀꯤ ꯃꯇꯤꯛ ꯋꯥꯡꯅ ꯄꯥꯏꯈꯠꯈ꯭ꯔꯦ ꯁꯥꯐꯨ ꯀꯟꯅ ꯁꯣꯡꯄꯥ ꯑꯗꯨꯁꯨ ꯌꯦꯡꯈꯠꯄꯅꯤ ꯃꯊꯛ ꯑꯗꯨꯗ ꯑꯃꯥꯏꯕ ꯇꯣꯂꯦꯟ ꯄꯥꯏꯔꯤ ꯂꯩꯔꯤ ꯍꯥꯏꯕꯒꯤ ꯃꯁꯛ ꯑꯃꯠꯇ ꯎꯗ꯭ꯔꯦ ꯀꯌꯥꯗ ꯁꯥꯟꯅ ꯄꯥꯏꯈ꯭ꯔꯤꯕꯅꯣ ꯃꯂꯤ ꯑꯃꯠꯌꯥꯟ ꯊꯛꯇ ꯁꯥꯟꯅ ꯄꯥꯏꯈꯠꯂꯛꯂꯤ ꯑꯃꯥꯏꯕ ꯇꯣꯂꯦꯟꯗꯣ ꯃꯍꯥꯛ ꯃꯃꯤꯠ ꯄꯥꯡꯊꯣꯛꯂꯒ ꯌꯦꯡꯕꯗ ꯃꯍꯥꯛꯅ ꯎꯔꯤꯕꯁꯤꯗꯤ ꯇꯔꯪ ꯃꯔꯪꯗ ꯇꯥꯎꯔꯒ ꯂꯩꯔꯤ ꯍꯥꯏꯕꯗꯨ ꯈꯪꯉꯤ ꯃꯁꯤꯗꯤ ꯑꯩ ꯈꯨꯗꯣꯡꯊꯤꯕ ꯇꯥꯔꯣ ꯍꯥꯏꯅ ꯃꯍꯥꯛꯅ ꯇꯧꯔꯕꯅꯤꯗꯅ ꯑꯩ ꯂꯦꯞꯄ ꯂꯥꯏꯗꯅ ꯃꯍꯥꯛꯄꯨ ꯁꯥꯃ ꯃꯥꯌꯣꯛꯅꯒꯗꯕꯅꯤ ꯑꯃꯥꯏꯕ ꯇꯣꯂꯦꯟꯁꯨ ꯊꯪꯅꯕ ꯃꯤꯀꯨꯞꯇ ꯃꯍꯥꯛꯅ ꯂꯩꯔꯝꯃꯤꯕ ꯃꯐꯝ ꯑꯗꯨ ꯇꯝꯅ ꯑꯃꯨꯛ ꯄꯥꯏꯁꯤꯜꯂꯛꯄꯅꯤ ꯑꯗꯨꯒ ꯃꯃꯤꯠ 6 ꯄꯥꯟꯕ ꯈꯣꯌꯨꯝ ꯂꯥꯏꯗꯨꯒꯤ ꯃꯁꯤ ꯑꯗꯨ ꯇꯥꯞꯂꯣꯝꯗ ꯄꯥꯏꯈ꯭ꯔꯤ ꯃꯁꯤ ꯑꯗꯨ ꯄꯥꯏꯔꯒ ꯃꯥꯏꯀꯩ ꯑꯀꯣꯏꯕꯗꯨꯗ ꯎꯔꯨ ꯎꯪꯕꯅꯤ ꯑꯗꯨꯒ ꯂꯥꯛꯇꯅ ꯂꯪꯊꯣꯔꯛꯄꯗ ꯁꯣꯡꯄꯥꯅ ꯉꯁꯥꯏꯗꯒꯤ ꯂꯨꯝꯗꯨꯅ ꯂꯩꯕ ꯎꯖꯥꯎ ꯎꯔꯦꯜ ꯑꯗꯨ ꯇꯝꯅ ꯄꯥꯏꯁꯤꯜꯂꯛꯂꯝꯃꯤ ꯑꯗꯨꯒ ꯁꯣꯡꯄꯥꯒꯤ ꯃꯁꯥ ꯑꯗꯨꯒ ꯈꯣꯌꯨꯝ ꯂꯥꯏꯒꯤ ꯃꯁꯥꯗꯨꯒ ꯄꯨꯂꯞꯅ ꯊꯣꯝꯖꯤꯟꯅꯗꯨꯅ ꯐꯅ ꯁꯥꯡꯅ ꯄꯥꯏꯊꯣꯛꯈ꯭ꯔꯦ ꯑꯃꯥꯏꯕ ꯇꯣꯂꯦꯟꯅ ꯈꯪꯂꯦ ꯃꯥꯃ ꯁꯣꯡꯄꯥ ꯅꯪꯁꯨ ꯑꯩꯕꯨ ꯂꯨꯝꯗꯨꯅ ꯌꯦꯡꯂꯒ ꯂꯩꯔꯝꯂꯤꯕ ꯑꯣꯏꯔꯦꯀꯣ ꯀꯌꯥꯗ ꯂꯧꯅꯝ ꯂꯪ ꯇꯧꯔꯤꯕ ꯑꯍꯜꯅꯣ ꯃꯍꯥꯛꯅꯁꯨ ꯑꯩꯅ ꯁꯤꯜꯂꯤꯕ ꯄꯥꯏꯇꯤꯗ ꯍꯥꯏꯈ꯭ꯔꯤꯕ ꯄꯨꯝꯅꯃꯛ ꯈꯪꯂꯕ ꯑꯣꯏꯔꯦꯀꯣ ꯐꯔꯦ ꯂꯣꯏꯕ ꯇꯥꯔꯕꯁꯨ ꯑꯩ ꯃꯍꯥꯛꯄꯨ ꯎꯔꯕꯁꯨ ꯎꯁꯤꯟꯅꯗꯅ ꯁꯥꯃ ꯃꯥꯌꯣꯛꯅꯔꯒꯦ ꯈꯣꯌꯨꯝ ꯂꯥꯏꯁꯤꯒ ꯑꯃꯥꯏꯕ ꯇꯣꯂꯦꯟ ꯆꯦꯟꯁꯤꯜꯂꯛꯏ ꯈꯣꯌꯨꯝ ꯂꯥꯏꯗꯨꯁꯨ ꯑꯁꯥꯎ ꯈꯥꯃꯤ ꯃꯩ ꯍꯧꯔꯛꯂꯤ ꯃꯃꯤꯠ 6ꯃꯛꯇꯣ ꯍꯧꯖꯤꯛꯇꯤ ꯃꯩꯕꯣꯛ ꯑꯣꯏꯅ ꯕ꯭ꯔꯪ ꯆꯥꯈꯠꯂꯛꯂꯤ ꯃꯁꯛ ꯃꯑꯣꯡ ꯑꯗꯨꯁꯨ ꯃꯨꯕ ꯍꯦꯟꯖꯤꯜꯂꯛꯂꯝꯃꯤ ꯃꯁꯥꯗꯨꯗ ꯃꯩꯈꯣꯏ ꯃꯅꯤꯜ ꯀꯥꯔꯛꯂꯤ ꯃꯍꯥꯛꯅ ꯁꯦꯠꯂꯤꯕ ꯐꯤꯖꯣꯜ ꯑꯗꯨꯁꯨ ꯃꯁꯤꯗ ꯇꯤꯡꯈꯪꯒꯨꯝꯅ ꯃꯁꯦꯜ ꯇꯨꯝꯕ ꯍꯦꯟꯖꯤꯜꯂꯛꯂꯝꯃꯤ ꯑꯗꯨꯒ ꯑꯃꯥꯏꯕ ꯇꯣꯂꯦꯟꯕꯨ ꯍꯟꯗꯛꯇꯤ ꯃꯍꯥꯛꯅ ꯇꯝꯊꯤꯅ ꯐꯨꯔꯝꯃꯤ ꯑꯃꯥꯏꯕ ꯇꯣꯂꯦꯟ ꯃꯈꯨꯠ ꯊꯥꯕ ꯉꯝꯗ꯭ꯔꯦ ꯃꯍꯥꯛꯅ ꯃꯈꯨꯠ ꯊꯥꯔꯕꯁꯨ ꯈꯣꯌꯨꯝ ꯂꯥꯏꯁꯤꯗ ꯆꯠꯂꯨ ꯍꯥꯏꯕ ꯌꯥꯗ꯭ꯔꯦ ꯃꯄꯥꯡꯒꯜ ꯑꯁꯨꯛꯀꯤ ꯃꯇꯤꯛ ꯀꯜꯂꯤ ꯈꯣꯌꯨꯝ ꯂꯥꯏꯁꯤ ꯍꯧꯖꯤꯛꯇꯤ ꯑꯃꯥꯏꯕ ꯇꯣꯂꯦꯟꯗꯨ ꯃꯃꯩ ꯊꯪꯅꯗꯤ ꯃꯌꯥꯗ ꯏ ꯑꯣꯊꯣꯔꯛꯄꯅꯤ ꯃꯍꯥꯛꯀꯤ ꯃꯊꯕꯥꯛ ꯃꯄꯥꯗꯨꯗ ꯈꯣꯌꯨꯝ ꯂꯥꯏꯗꯨꯒꯤ ꯃꯈꯣꯡ ꯈꯣꯡꯄꯥꯛ ꯑꯗꯨꯅ ꯅꯦꯠꯂꯒ ꯃꯥꯂꯦꯝ ꯂꯩꯃꯥꯏ ꯇꯝꯅ ꯄꯨꯊꯔꯛꯂꯝꯃꯤ ꯑꯗꯨꯒ ꯃꯥꯂꯦꯝ ꯂꯩꯃꯥꯏ ꯑꯗꯨꯗ ꯄꯨꯡꯀꯨꯠ ꯀꯨꯠꯄ ꯃꯈꯩ ꯑꯃꯥꯏꯕ ꯇꯣꯂꯦꯟꯕꯨ ꯂꯩꯅꯨꯡ ꯑꯗꯨꯗ ꯃꯈꯣꯡ ꯑꯗꯨꯅ ꯀꯟꯅ ꯅꯝꯁꯤꯜꯂꯤ ꯂꯩꯅꯨꯡ ꯑꯗꯨꯗ ꯑꯃꯥꯏꯕ ꯇꯣꯂꯦꯟ ꯃꯁꯥ ꯇꯪꯈꯥꯏ ꯑꯃꯗꯤ ꯄꯨꯊꯈ꯭ꯔꯤ ꯅꯪꯕꯨ ꯈꯣꯌꯨꯝ ꯂꯥꯏꯄꯣꯛꯅꯤ ꯍꯥꯏꯕꯗꯥꯏꯅꯤ ꯉꯁꯤꯗꯤ ꯅꯪ ꯂꯩꯅꯨꯡ ꯑꯁꯤꯗ ꯅꯄꯨꯟꯁꯤꯒꯤ ꯑꯣꯏꯅ ꯑꯩꯅ ꯊꯝꯂꯒꯗꯕꯅꯤ ꯅꯄꯨꯟꯁꯤꯒꯤ ꯅꯨꯃꯤꯠ ꯊꯥꯅ ꯂꯩꯔꯤ ꯃꯈꯩ ꯂꯩꯅꯨꯡ ꯑꯁꯤꯗꯒꯤ ꯐꯥꯎꯒꯠꯂꯛꯄ ꯉꯝꯗꯅ ꯃꯥꯡꯕ ꯑꯣꯏꯔꯣ ꯅꯪ ꯉꯁꯤꯗꯤ ꯑꯁꯤ ꯍꯥꯏꯔꯦ ꯈꯣꯌꯨꯝ ꯂꯥꯏꯗꯨꯅ ꯑꯃꯥꯏꯕ ꯇꯣꯂꯦꯟꯒꯤ ꯃꯊꯕꯥꯛ ꯑꯗꯨꯗ ꯀꯟꯅ ꯅꯦꯠꯁꯤꯜꯂꯒ ꯃꯁꯤꯜ ꯑꯗꯨꯗꯁꯨ ꯀꯔꯤꯅꯣ ꯃꯍꯥꯛꯅ ꯈꯣꯌꯨꯝ ꯂꯥꯏꯒꯤ ꯑꯣꯏꯕ ꯂꯥꯏꯔꯣꯟ ꯀꯌꯥꯁꯨ ꯁꯣꯜꯂꯤ ꯑꯃꯥꯏꯕ ꯇꯣꯂꯦꯟꯁꯨ ꯎꯄꯥꯏ ꯂꯩꯖꯔꯤ ꯃꯌꯥ ꯑꯗꯨꯗ ꯏꯈꯦꯡ ꯀꯌꯥ ꯑꯣꯏꯔꯒ ꯃꯄꯥꯡ ꯀꯜꯂꯕ ꯈꯣꯌꯨꯝ ꯂꯥꯏꯗꯨꯒꯤ ꯃꯈꯣꯡ ꯑꯗꯨ ꯐꯨꯛꯅꯕ ꯍꯥꯏꯅ ꯍꯣꯠꯅꯖꯔꯤ
ꯑꯗꯨ ꯃꯍꯥꯛ ꯄꯥꯝꯕꯩ ꯂꯩꯔꯛꯇꯕꯗ ꯃꯄꯥꯡꯒꯜ ꯄꯨꯝꯅꯃꯛꯇꯣ ꯍꯧꯖꯤꯛꯇꯤ ꯁꯨꯝꯊꯈ꯭ꯔꯦ ꯃꯈ꯭ꯋꯥꯡꯗ ꯁꯤꯔꯤꯕ ꯈꯨꯠꯁꯤ ꯑꯀꯣꯟꯕꯤꯗꯨꯁꯨ ꯃꯆꯨ ꯑꯗꯨ ꯃꯛꯁꯟꯈ꯭ꯔꯦ ꯃꯁꯥꯗꯣ ꯍꯧꯖꯤꯛꯇꯤ ꯃꯀꯣꯛꯀꯤ ꯁꯔꯨꯛ ꯑꯗꯨ ꯈꯛꯇ ꯉꯥꯏꯔꯦ ꯂꯩꯅꯨꯡ ꯑꯗꯨꯗ ꯂꯣꯏꯅꯃꯛ ꯀꯨꯠꯆꯟꯈ꯭ꯔꯦ ꯂꯦꯝꯍꯧꯔꯤꯕ ꯃꯀꯣꯛꯀꯤ ꯁꯔꯨꯛ ꯑꯗꯨꯗ ꯈꯣꯏꯌꯨꯝ ꯂꯥꯏꯗꯨꯒꯤ ꯃꯈꯣꯡ ꯑꯗꯨꯅ ꯑꯃꯨꯛ ꯁꯥꯕꯦꯠ ꯂꯥꯎꯅ ꯅꯤꯛꯂꯤ ꯑꯗꯨꯒ ꯂꯩꯅꯨꯡ ꯑꯗꯨꯗ ꯃꯀꯣꯛ ꯑꯗꯨꯁꯨ ꯅꯝꯁꯤꯟꯅꯕꯒꯤꯗꯃꯛꯇ ꯍꯣꯠꯅꯔꯤ ꯃꯇꯝ ꯑꯁꯤꯗ ꯆꯣꯡꯄꯥ ꯑꯗꯣ ꯁꯣꯏꯗꯅ ꯑꯃꯥꯏꯕ ꯇꯣꯂꯦꯟ ꯑꯁꯤ ꯃꯥꯡꯕ ꯇꯥꯔꯦ ꯄꯨꯝꯅꯃꯛ ꯇꯥꯛꯄ ꯇꯥꯔꯦ ꯍꯥꯏꯗꯨꯅ ꯃꯥꯒꯤ ꯂꯩꯖꯕ ꯄꯥꯡꯒꯜ ꯄꯨꯊꯣꯛꯇꯨꯅ ꯄꯥꯏꯁꯤꯜꯂꯛꯂꯝꯃꯤ ꯑꯗꯨꯒ ꯈꯣꯏꯌꯨꯝ ꯂꯥꯏꯗꯨꯒꯤ ꯃꯊꯕꯥꯛ ꯑꯗꯨꯗ ꯃꯥꯒꯤ ꯈꯣꯡꯄꯥꯛ ꯑꯗꯨꯅ ꯁꯥꯐꯨ ꯀꯟꯅ ꯀꯥꯎꯕꯅꯤ ꯈꯣꯏꯌꯨꯝ ꯂꯥꯏꯗꯣ ꯃꯅꯤꯡ ꯑꯗꯣꯝꯗ ꯈꯣꯡꯐꯝ ꯈꯔꯗꯤ ꯍꯜꯂꯤ ꯌꯥꯝꯅ ꯁꯥꯟꯅꯒ ꯍꯟꯗꯣꯛꯈꯤꯕ ꯅꯠꯇꯦ ꯑꯗꯨꯒ ꯆꯣꯡꯄꯥ ꯑꯗꯨꯁꯨ ꯃꯍꯥꯛꯅ ꯃꯈꯣꯡ ꯑꯗꯨꯗ ꯇꯥꯞ ꯂꯥꯎꯅ ꯄꯥꯏꯔꯒ ꯑꯃꯥꯏꯕ ꯇꯣꯂꯦꯟꯒꯤ ꯃꯀꯣꯛ ꯂꯩꯔꯤꯕ ꯃꯄꯥ ꯑꯗꯨꯗ ꯁꯥꯐꯨ ꯀꯟꯅ ꯊꯣꯝꯗꯕꯅꯤ ꯍꯧꯖꯤꯛꯇꯤ ꯑꯃꯥꯏꯕ ꯇꯣꯂꯦꯟꯗꯣ ꯋꯥꯈꯜ ꯇꯥꯗꯅ ꯂꯦꯛꯊꯈ꯭ꯔꯕꯅꯤ ꯃꯍꯥꯛ ꯃꯀꯣꯛꯀꯤ ꯁꯔꯨꯛ ꯑꯗꯨ ꯈꯛꯇ ꯉꯥꯏꯔꯤ ꯂꯩꯅꯨꯡ ꯑꯗꯨꯗ ꯄꯨꯟꯖꯟꯕ ꯉꯝꯗꯅ ꯂꯩꯔꯤꯕꯗꯣ ꯃꯁꯨꯝꯅ ꯇꯧꯔꯕꯗꯤ ꯌꯥꯔꯣꯏ ꯍꯥꯏꯗꯨꯅ ꯈꯜꯂꯕ ꯃꯥꯜꯂꯤ ꯆꯣꯡꯄꯥ ꯑꯗꯨꯁꯨ ꯃꯍꯥꯛ ꯑꯗꯨꯁꯨ ꯈꯣꯏꯌꯨꯝ ꯂꯥꯏꯗꯨꯗꯒꯤ ꯅꯥꯟꯊꯣꯛꯅꯕ ꯍꯥꯏꯗꯨꯅ ꯀꯟꯅ ꯍꯣꯠꯅꯖꯩ ꯃꯍꯥꯛ ꯐꯅ ꯁꯥꯡꯅ ꯄꯥꯏꯊꯣꯔꯛꯂꯦ ꯈꯣꯏꯌꯨꯝ ꯂꯥꯏꯗꯨꯗꯒꯤ ꯑꯗꯨꯒ ꯃꯍꯥꯛ ꯍꯧꯖꯤꯛ ꯄꯥꯝꯕꯩ ꯃꯊꯪ ꯃꯊꯪ ꯊꯤꯔꯛꯄꯗ ꯑꯩ ꯍꯧꯖꯤꯛ ꯀꯩꯗꯧꯕ ꯇꯥꯏ ꯑꯩꯅ ꯁꯦꯠꯂꯤꯕ ꯁꯅꯥꯒꯤ ꯃꯆꯨꯒ ꯂꯨꯄꯥꯒꯤ ꯃꯆꯨꯒ ꯃꯔꯥꯡꯕ ꯈꯨꯗꯩ ꯅꯠꯇ꯭ꯔꯕꯗꯤ ꯃꯁꯤ ꯈꯟꯕꯤꯅꯕ ꯀꯅꯥꯁꯨ ꯂꯩꯔꯣꯏ ꯑꯃꯥꯏꯕ ꯇꯣꯂꯦꯟ ꯑꯁꯤ ꯃꯍꯥꯛ ꯂꯩꯅꯨꯡ ꯑꯁꯤꯗ ꯄꯨꯊꯈꯤꯕ ꯇꯥꯔꯕꯗꯤ ꯄꯨꯝꯅꯃꯛ ꯇꯥꯛꯂꯦ ꯈꯣꯏꯌꯨꯝ ꯂꯥꯏ ꯃꯍꯥꯛꯀꯤ ꯀꯨꯝꯍꯩ ꯑꯁꯤꯁꯨ ꯀꯥꯏꯕ ꯇꯥꯔꯤ ꯈꯣꯏꯌꯨꯝ ꯂꯥꯏ ꯀꯌꯥꯕꯨ ꯉꯝꯕ ꯑꯁꯤꯒꯨꯝꯂꯕ ꯄꯥꯡꯒꯟꯕ ꯈꯣꯏꯌꯨꯝ ꯂꯥꯏ ꯑꯃꯅꯤ ꯃꯍꯥꯛꯁꯤꯡ ꯑꯁꯤꯒ ꯑꯩ ꯈꯪꯂꯦꯗꯅ ꯏꯕꯨꯙꯧ ꯀꯧꯔꯨ ꯃꯍꯥꯛꯀꯤ ꯀꯨꯝꯍꯩ ꯑꯁꯤꯕꯨ ꯊꯨꯒꯥꯏꯕ ꯉꯝꯕꯗꯤ ꯃꯍꯥꯛ ꯈꯛꯇ ꯑꯣꯏꯔꯝꯂꯦꯗꯅ ꯈꯣꯏꯌꯨꯝ ꯂꯥꯏꯔꯛꯇ ꯍꯩ ꯁꯅꯥꯒꯤ ꯃꯆꯨꯒ ꯃꯔꯥꯡꯕ ꯈꯨꯗꯩ ꯅꯍꯥꯛꯅ ꯃꯤꯀꯨꯞ ꯈꯔꯗꯪꯗꯤ ꯈꯣꯏꯌꯨꯝ ꯂꯥꯏ ꯑꯁꯤꯒꯤ ꯇꯔꯨꯛ ꯊꯣꯛꯅ ꯐꯥꯠꯇꯣꯛꯂꯤꯕ ꯃꯃꯤꯠ ꯑꯁꯤꯕꯨ ꯅꯍꯥꯛꯅ ꯈꯨꯝꯖꯤꯜꯂꯒ ꯊꯝꯕꯤꯌꯨ ꯆꯠꯂꯣ ꯑꯁꯤ ꯍꯥꯏꯔꯒ ꯆꯣꯡꯄꯥꯒꯤ ꯃꯁꯥꯗꯒꯤ ꯈꯨꯗꯩꯗꯣ ꯃꯂꯪ ꯄꯥꯜꯗꯨꯗ ꯄꯥꯏꯗꯨꯅ ꯆꯠꯈ꯭ꯔꯤ ꯑꯗꯨꯒ ꯑꯃꯥꯏꯕ ꯇꯣꯂꯦꯟꯒꯤ ꯃꯀꯣꯛꯇ ꯅꯦꯠꯁꯤꯟꯅꯕꯒꯤꯗꯃꯛ ꯍꯣꯠꯅꯔꯤꯕ ꯃꯃꯤꯠ ꯇꯔꯨꯛ ꯄꯥꯟꯕ ꯈꯣꯏꯌꯨꯝ ꯂꯥꯏꯗꯨꯒꯤ ꯃꯀꯣꯛꯇ ꯈꯨꯗꯩ ꯑꯗꯨꯅ ꯀꯟꯅ ꯌꯦꯠꯁꯤꯟꯈꯤꯔꯅꯤ ꯆꯣꯡꯄꯥꯗꯣ ꯌꯥꯝꯅ ꯋꯥꯅ ꯑꯃꯥꯏꯕ ꯇꯣꯂꯦꯟꯒꯤ ꯃꯅꯥꯛ ꯇꯝꯅ ꯆꯪꯂꯛꯄꯅꯤ ꯑꯗꯨꯒ ꯑꯃꯥꯏꯕ ꯇꯣꯂꯦꯟꯒꯤ ꯃꯅꯥꯛ ꯌꯧꯔꯝꯗꯨꯅ ꯃꯍꯥꯛ ꯑꯗꯣ ꯃꯁꯥꯗ ꯋꯥꯕꯅ ꯑꯍꯜꯒꯤ ꯃꯇꯝꯒ ꯑꯣꯏꯁꯤꯟꯅꯅ ꯋꯥꯈꯜ ꯇꯥꯗꯅ ꯑꯗꯨꯃꯛ ꯂꯦꯛꯊꯈ꯭ꯔꯤ ꯃꯇꯝ ꯑꯁꯤꯗ ꯑꯃꯥꯏꯕ ꯇꯣꯂꯦꯟꯗꯣ ꯃꯍꯥꯛ ꯋꯥꯈꯜ ꯇꯥꯔꯛꯂꯝꯃꯤ ꯂꯩꯅꯨꯡ ꯑꯗꯨꯗ ꯐꯨꯝꯃꯒ ꯂꯩꯔꯝꯕꯗꯒꯤ ꯃꯍꯥꯛ ꯑꯗꯣ ꯃꯀꯣꯛ ꯑꯁꯤ ꯀꯔꯤꯒꯨꯝꯕ ꯄꯨꯊꯈꯤꯕ ꯇꯥꯔꯕꯗꯤ ꯃꯇꯝ ꯄꯨꯝꯅꯃꯛꯀꯤ ꯑꯣꯏꯅ ꯃꯍꯥꯛ ꯐꯥꯎꯒꯠꯂꯛꯄ ꯉꯝꯂꯔꯣꯏ ꯍꯥꯏꯕꯗꯨ ꯈꯪꯕꯗꯒꯤ ꯂꯩꯅꯨꯡ ꯑꯗꯨꯗꯒꯤ ꯃꯍꯥꯛ ꯑꯗꯣ ꯁꯥꯐꯨ ꯑꯀꯟꯕ ꯑꯃꯒ ꯂꯣꯏꯅꯗꯨꯅ ꯑꯔꯩꯕ ꯄꯥꯡꯒꯜ ꯄꯨꯊꯣꯛꯂꯒ ꯐꯣꯡ ꯂꯥꯎꯅ ꯐꯥꯎꯒꯠꯂꯛꯂꯝꯃꯤ ꯃꯁꯥꯗ ꯆꯣꯡꯈꯠꯂꯛꯂꯝꯃꯤ ꯃꯐꯝ ꯑꯗꯨꯋꯥꯏꯗꯨ ꯂꯩꯕ ꯂꯩꯕꯥꯛꯁꯤꯡꯅ ꯃꯆꯦꯠ ꯃꯆꯦꯠ ꯃꯐꯝ ꯃꯔꯥꯡ ꯈꯪꯅ ꯂꯣꯏꯅꯃꯛ ꯄꯥꯏꯊꯣꯛꯈꯤꯕꯅꯤ ꯃꯍꯥꯛꯅ ꯍꯦꯛ ꯐꯥꯎꯒꯠꯂꯛꯄꯒ ꯃꯀꯣꯛꯇ ꯈꯨꯗꯩ ꯑꯗꯨꯅ ꯀꯨꯞꯁꯤꯟꯗꯨꯅ ꯂꯩꯔꯝꯕ ꯈꯣꯏꯌꯨꯝ ꯂꯥꯏꯗꯨꯁꯨ ꯈꯨꯗꯩ ꯑꯗꯨ ꯃꯍꯥꯛꯅ ꯑꯀꯟꯕ ꯄꯥꯡꯒꯜ ꯄꯨꯊꯣꯛꯇꯨꯅ ꯃꯈꯨꯠ ꯑꯅꯤ ꯆꯪꯗꯨꯅ ꯖ꯭ꯔꯦꯠ ꯂꯥꯎꯅ ꯃꯌꯥꯏ ꯊꯤꯀꯥꯡꯗ ꯁꯦꯒꯥꯏꯔꯝꯃꯤ ꯑꯗꯨꯒ ꯈꯨꯗꯩ ꯑꯗꯨꯕꯨ ꯂꯥꯛꯇꯅ ꯂꯪꯈꯤꯔꯝꯃꯤ ꯑꯗꯨꯒ ꯑꯃꯥꯏꯕ ꯇꯣꯂꯦꯟꯒꯤ ꯃꯥꯏꯀꯩ ꯇꯝꯅ ꯈꯣꯏꯌꯨꯝ ꯂꯥꯏꯗꯣ ꯃꯍꯥꯛꯅ ꯃꯂꯪ ꯄꯥꯜ ꯅꯨꯡꯁꯤꯠꯂꯛꯇ ꯂꯣꯠꯈ꯭ꯔꯕ ꯃꯍꯥꯛꯀꯤ ꯂꯩ ꯑꯗꯨ ꯄꯥꯏꯔꯒ ꯁꯥꯐꯨ ꯑꯀꯟꯕ ꯑꯃꯒ ꯂꯣꯏꯅꯅ ꯆꯦꯟꯁꯤꯜꯂꯛꯄꯅꯤ ꯍꯧꯖꯤꯛꯇꯤ ꯑꯃꯥꯏꯕ ꯇꯣꯂꯦꯟꯅ ꯈꯪꯂꯤ ꯃꯥꯂꯦꯝ ꯇꯥꯏꯕꯪ ꯄꯥꯜ ꯑꯁꯤꯕꯨ ꯃꯁꯤꯒꯤ ꯄꯥꯡꯒꯟꯕ ꯈꯣꯏꯌꯨꯝ ꯂꯥꯏ ꯑꯁꯤ ꯃꯍꯥꯛꯀꯤ ꯑꯁꯥꯎꯕꯁꯤꯅ ꯄꯨꯡꯊꯨꯞ ꯊꯨꯞꯆꯤꯟꯈꯤꯕ ꯇꯥꯔꯦ ꯈꯪꯕꯗꯒꯤ ꯃꯍꯥꯛꯅ ꯄꯥꯏꯔꯛꯀꯤ ꯂꯧꯁꯤꯡ ꯑꯃꯈꯛ ꯂꯥꯛꯏ ꯃꯍꯥꯛ ꯑꯩ ꯁꯥ ꯃꯥꯌꯣꯛꯅꯕ ꯌꯥꯔꯣꯏ ꯍꯧꯖꯤꯛꯇꯤ ꯃꯍꯥꯛ ꯑꯁꯤꯕꯨ ꯑꯩꯅ ꯅꯥꯊꯩꯅꯕꯒꯤꯗꯃꯛꯇ ꯊꯥꯏꯗꯣꯛꯈꯤꯅꯕꯒꯤꯗꯃꯛꯇ ꯅꯨꯡꯁꯤꯠꯀꯤ ꯃꯃꯥꯡ ꯊꯥꯅ ꯄꯥꯏꯔꯒ ꯑꯩ ꯑꯁꯤ ꯆꯤꯡꯂꯣꯟ ꯃꯥꯄꯜ ꯃꯥꯏꯀꯩ ꯇꯝꯅ ꯆꯠꯂꯒꯦ ꯑꯁꯤ ꯍꯥꯏꯔꯒ ꯑꯃꯥꯏꯕ ꯇꯣꯂꯦꯟ ꯑꯗꯣ ꯃꯐꯝ ꯑꯗꯨꯗꯒꯤ ꯃꯍꯥꯛ ꯂꯩꯖꯤꯕꯤ ꯄꯥꯡꯒꯜ ꯄꯨꯊꯣꯛꯂꯒ ꯅꯨꯡꯁꯤꯠꯀꯤ ꯃꯃꯥꯡ ꯊꯥꯅ ꯄꯥꯏꯔꯒ ꯂꯥꯛꯄꯅꯤ ꯃꯍꯥꯛꯀꯤ ꯇꯨꯡ ꯑꯗꯣꯝꯗꯅ ꯃꯄꯥꯡꯒꯜ ꯑꯁꯨꯛꯀꯤ ꯃꯇꯤꯛ ꯀꯜꯂꯕ ꯃꯃꯤꯠ ꯇꯔꯨꯛ ꯄꯥꯟꯕ ꯈꯣꯏꯌꯨꯝ ꯂꯥꯏ ꯑꯗꯣ ꯂꯩ ꯑꯗꯨ ꯊꯥꯡꯒꯠꯂꯒ ꯀꯟꯅ ꯂꯥꯎꯔꯒ ꯂꯥꯛꯏ ꯂꯩ ꯑꯗꯨꯅ ꯅꯨꯡꯁꯤꯠꯁꯤꯡ ꯑꯗꯨ ꯂꯣꯏꯅꯃꯛ ꯈꯣꯜꯂꯒ ꯑꯀꯟꯕ ꯁꯥꯐꯨ ꯑꯃꯒ ꯂꯣꯏꯅꯅ ꯑꯃꯥꯏꯕ ꯇꯣꯂꯦꯟ ꯇꯝꯅ ꯄꯥꯏꯔꯛꯂꯤꯕꯗꯣ ꯈꯣꯏꯌꯨꯝ ꯂꯥꯏ ꯑꯁꯤ ꯑꯁꯨꯛꯀꯤ ꯃꯇꯤꯛ ꯑꯁꯥꯎ ꯈꯥꯃꯤ ꯃꯩꯍꯧꯈ꯭ꯔꯦ ꯑꯃꯥꯏꯕ ꯇꯣꯂꯦꯟ ꯃꯉꯣꯟꯗ ꯂꯥꯛꯆꯔꯛꯈꯤꯕꯗꯨꯗ ꯑꯃꯥꯏꯕ ꯇꯣꯂꯦꯟ ꯑꯁꯤꯕꯨ ꯂꯣꯏꯁꯤꯜꯂꯒꯦ ꯍꯥꯜꯂꯒꯦ ꯍꯥꯏꯕꯒꯤ ꯃꯇꯥꯒꯨꯝ ꯃꯍꯥꯛꯀꯤ ꯃꯁꯥ ꯑꯁꯤꯗ ꯐꯨꯗꯣꯔꯛꯂꯤꯕ ꯃꯄꯥꯡꯒꯜꯁꯤꯡ ꯑꯁꯤ ꯑꯃꯥꯏꯕ ꯇꯣꯂꯦꯟꯁꯨ ꯇꯨꯡ ꯑꯗꯣꯝꯗ ꯌꯦꯡꯂꯒ ꯆꯦꯜꯂꯤ ꯁꯤꯡꯂꯣꯟ ꯃꯥꯄꯜ ꯑꯗꯨ ꯌꯧꯔꯤ ꯁꯤꯡꯂꯣꯟ ꯃꯥꯄꯜ ꯑꯗꯨ ꯌꯧꯔꯕ ꯀꯥꯟꯗ ꯁꯤꯡꯂꯣꯟ ꯑꯃꯗꯒꯤ ꯁꯤꯡꯂꯣꯟ ꯑꯃ ꯀꯥꯔꯛꯇ ꯃꯍꯥꯛ ꯂꯩꯗꯨꯅ ꯄꯥꯏꯕꯅꯤ ꯑꯗꯨꯒ ꯃꯃꯥꯡꯒꯤ ꯃꯇꯝꯗ ꯃꯍꯥꯛꯄꯨ ꯀꯥꯔꯣꯡ ꯑꯃꯗꯤ ꯆꯣꯡꯄꯥ ꯑꯁꯤꯅ ꯅꯨꯡ ꯃꯌꯥꯝꯅ ꯅꯟꯁꯤꯟꯗꯨꯅ ꯊꯝꯈ꯭ꯔꯤꯕ ꯃꯝꯂꯕ ꯂꯣꯛꯆꯞ ꯑꯗꯨ ꯇꯝꯅ ꯄꯥꯏꯊꯈ꯭ꯔꯤ ꯑꯗꯨꯒ ꯃꯤꯠꯅ ꯀꯨꯞꯄꯗ ꯃꯍꯥꯛ ꯑꯗꯨ ꯂꯣꯛꯆꯞ ꯑꯗꯨꯗꯒꯤ ꯐꯥꯎꯒꯠꯂꯛꯂꯝꯃꯤ ꯁꯤꯡ ꯑꯗꯨꯗ ꯅꯞ ꯅꯞꯇꯅ ꯂꯩꯔꯤꯕ ꯅꯨꯡ ꯌꯥꯟꯕꯤ ꯅꯨꯡ ꯃꯌꯥꯝ ꯑꯗꯨ ꯃꯍꯥꯛꯅ ꯂꯣꯛꯆꯞ ꯑꯗꯨꯗ ꯃꯤꯀꯨꯞ ꯉꯥꯏꯍꯥꯛꯀꯤ ꯃꯤꯀꯨꯞꯇ ꯂꯣꯏꯅꯃꯛ ꯐꯛꯇꯅ ꯂꯣꯛꯆꯞ ꯑꯗꯨꯗ ꯊꯥꯗꯈꯤꯕꯅꯤ ꯑꯁꯨꯝ ꯇꯧꯅ ꯉꯥꯏꯍꯥꯛꯇꯪ ꯈꯣꯏꯌꯨꯝ ꯂꯥꯏꯗ ꯅꯨꯡ ꯃꯌꯥꯝ ꯑꯗꯨꯅ ꯂꯩꯁꯤꯜꯂꯒ ꯄꯨꯝꯖꯤꯜꯂꯒ ꯂꯩ ꯑꯗꯨꯕꯨ ꯊꯪꯅꯕ ꯃꯤꯀꯨꯞꯇ ꯀꯌꯥꯃꯨꯛ ꯀꯨꯏꯅ ꯈꯣꯏꯌꯨꯝ ꯂꯥꯏ ꯄꯥꯡꯒꯟꯕꯗꯨꯅ ꯅꯨꯡꯁꯤꯡ ꯑꯁꯤꯅ ꯐꯥꯗꯨꯅ ꯊꯝꯕ ꯉꯝꯒꯗꯒꯦ ꯅꯨꯡꯁꯤꯡ ꯑꯗꯨ ꯂꯣꯏꯅꯃꯛ ꯄꯥꯏꯊꯣꯔꯛꯂꯝꯃꯤ ꯑꯗꯨꯒ ꯑꯃꯥꯏꯕ ꯇꯣꯂꯦꯟꯒꯤ ꯃꯥꯏꯀꯩ ꯇꯝꯅ ꯄꯥꯏꯗꯨꯅ ꯂꯥꯛꯏ ꯑꯃꯥꯏꯕ ꯇꯣꯂꯦꯟꯅ ꯈꯪꯂꯤ ꯐꯤꯕꯝ ꯑꯁꯤꯗ ꯃꯍꯥꯛꯀꯤ ꯃꯊ꯭ꯋꯥꯏ ꯀꯟꯅꯕꯒꯤꯗꯃꯛꯇ ꯑꯃꯠꯇ ꯉꯥꯏꯔꯕ ꯄꯥꯝꯕꯩꯗꯤ ꯑꯇꯩ ꯀꯔꯤꯁꯨ ꯑꯣꯏꯔꯔꯣꯏ ꯃꯈꯣꯏꯒꯤ ꯇꯝꯌꯥꯊꯦꯜ ꯈꯨꯜꯒꯤ ꯃꯥꯏꯀꯩ ꯇꯝꯅ ꯄꯥꯏꯈ꯭ꯔꯒꯦ
ꯃꯁꯤꯅ ꯃꯍꯥꯛꯀꯤ ꯑꯔꯣꯏꯕ ꯑꯣꯏꯔꯒꯅꯤ ꯍꯥꯏꯕꯗꯨ ꯈꯪꯕꯗꯒꯤ ꯃꯍꯥꯛ ꯃꯤꯁꯦꯜ ꯑꯃꯒꯨꯝꯅ ꯃꯤꯊꯤꯕꯣꯡ ꯃꯤꯇꯝꯕꯥꯜ ꯑꯃꯒꯨꯝꯅ ꯇꯝꯌꯥꯊꯦꯜ ꯈꯨꯜꯒꯤ ꯃꯥꯏꯀꯩ ꯇꯥꯝꯅ ꯌꯥꯡꯅ ꯄꯥꯏꯔꯛꯈꯤꯔꯝꯃꯤ ꯑꯗꯨꯕꯨ ꯑꯉꯛꯄꯅꯤ ꯑꯃꯥꯏꯕ ꯇꯣꯂꯦꯟ ꯑꯁꯤꯗꯤ ꯅꯨꯡꯁꯤꯠꯀꯤ ꯃꯃꯥꯡ ꯊꯥꯅ ꯄꯥꯏꯈꯤꯕꯅꯤ ꯑꯁꯨꯝꯅ ꯑꯃꯥꯏꯕ ꯇꯣꯂꯦꯟꯅ ꯋꯥꯅ ꯆꯪꯅ ꯄꯥꯏꯔꯒ ꯂꯥꯛꯄꯗꯨꯗ ꯃꯁꯥꯗꯨ ꯏꯈꯦꯡ ꯑꯣꯔꯒ ꯃꯍꯥꯛ ꯄꯥꯏꯔꯒ ꯂꯥꯛꯄꯁꯤꯗ ꯃꯥꯒꯤ ꯃꯇꯝ ꯀꯨꯏꯅꯒꯤ ꯃꯥꯡꯗꯒꯤ ꯃꯥꯒꯤ ꯁꯥꯗꯣꯡ ꯑꯣꯏꯗꯨꯅ ꯃꯥꯒꯤ ꯈꯨꯅꯦꯁꯥꯛ ꯑꯣꯏꯗꯨꯅ ꯂꯩꯔꯤꯕ ꯅꯨꯡꯁꯥꯕ ꯆꯤꯡꯂꯥꯏ ꯑꯗꯨꯁꯨ ꯈꯪꯂꯤ ꯆꯤꯡꯂꯥꯏ ꯃꯤꯌꯥꯝꯒ ꯀꯧꯕ꯭ꯔꯨ ꯆꯤꯡꯈꯣꯡꯒꯤ ꯆꯤꯡꯃꯥꯡ ꯑꯗꯨꯗ ꯄꯩꯔꯒ ꯂꯩꯔꯝꯕꯗꯒꯤ ꯍꯧꯖꯤꯛ ꯈꯨꯗꯛ ꯑꯁꯤꯗ ꯑꯃꯥꯏꯕ ꯇꯣꯂꯦꯟꯒꯤ ꯃꯇꯦꯡ ꯄꯥꯡꯗ꯭ꯔꯕꯗꯤ ꯌꯥꯔꯣꯏ ꯈꯟꯅ ꯆꯤꯡꯂꯥꯏ ꯃꯤꯌꯥꯝ ꯑꯗꯨ ꯍꯧꯔꯒ ꯃꯍꯥꯛ ꯑꯗꯣ ꯑꯃꯥꯏꯕ ꯇꯣꯂꯦꯟꯅ ꯂꯩꯔꯤꯕ ꯃꯥꯏꯀꯩ ꯑꯗꯣꯝ ꯇꯝꯅ ꯄꯥꯏꯔꯒ ꯂꯥꯛꯑꯝꯃꯤ ꯑꯃꯥꯏꯕ ꯇꯣꯂꯦꯟ ꯃꯌꯥꯗꯨꯗꯒꯤ ꯏ ꯑꯣꯕꯗ ꯂꯦꯞꯇ꯭ꯔꯤ ꯍꯧꯖꯤꯛ ꯃꯍꯥꯛ ꯁꯤꯕ ꯇꯥꯔꯦ ꯍꯥꯏꯅ ꯃꯍꯥꯛ ꯋꯥꯈꯜ ꯑꯁꯤꯗ ꯆꯞ ꯌꯨꯡꯅ ꯈꯟꯈ꯭ꯔꯤ ꯈꯣꯌꯨꯝꯂꯥꯏ ꯑꯁꯤꯕꯨ ꯃꯍꯥꯛꯅ ꯑꯍꯦꯟꯕ ꯄꯣꯔꯝ ꯀꯌꯥ ꯌꯥꯠꯇꯨꯅ ꯁꯥꯊꯦꯡꯅꯅꯕ ꯂꯥꯟꯊꯦꯡꯅꯅꯕꯒꯤꯗꯃꯛꯇ ꯈꯜꯂꯒ ꯂꯥꯛꯈꯤꯕꯁꯨ ꯅꯠꯇꯦ ꯃꯍꯥꯛꯇꯤ ꯁꯨꯞꯅꯇꯪꯒꯤ ꯃꯇꯝ ꯈꯔꯈꯛ ꯈꯣꯌꯨꯝꯂꯥꯏ ꯑꯁꯤꯕꯨ ꯊꯩꯔꯒ ꯊꯝꯅꯕꯒꯤꯗꯃꯛ ꯂꯥꯛꯈꯤꯕꯅꯤꯅ ꯃꯁꯤ ꯄꯨꯝꯅꯃꯛ ꯑꯁꯣꯏꯕ ꯑꯣꯏꯔꯤꯕꯅꯤ ꯑꯃꯥꯏꯕ ꯇꯣꯂꯦꯟꯒꯤ ꯃꯥꯏꯀꯩ ꯇꯝꯅ ꯆꯤꯡꯂꯥꯏꯁꯤꯡ ꯑꯗꯨ ꯂꯣꯏꯅꯃꯛ ꯄꯥꯏꯔꯛꯂꯤ ꯃꯤꯠꯅ ꯀꯨꯞꯄꯗ ꯑꯗꯨꯒ ꯑꯃꯥꯏꯕ ꯇꯣꯂꯦꯟꯕꯨ ꯀꯟꯅꯕꯒꯤꯗꯃꯛꯇ ꯆꯤꯡꯂꯥꯏ ꯃꯤꯌꯥꯝ ꯑꯗꯨꯅ ꯃꯃꯤꯠ ꯇꯔꯨꯛ ꯄꯥꯟꯕ ꯂꯣꯡꯁꯥꯕ ꯂꯩ ꯄꯥꯏꯕ ꯈꯣꯌꯨꯝꯂꯥꯏꯗꯨꯕꯨ ꯃꯥꯏꯀꯩ ꯃꯔꯤꯗꯒꯤ ꯃꯩꯕꯨꯜ ꯎꯔꯪ ꯀꯥꯝꯕꯅꯤ ꯑꯗꯨꯕꯨ ꯆꯤꯡꯂꯥꯏ ꯃꯤꯌꯥꯝ ꯑꯗꯨꯅ ꯃꯩꯕꯨꯜ ꯀꯥꯝꯂꯦꯗꯅ ꯀꯔꯤꯕꯨ ꯀꯥꯟꯅꯔꯨꯕꯅꯤ ꯂꯩ ꯄꯥꯏꯕ ꯈꯣꯌꯨꯝꯂꯥꯏꯗꯨꯅ ꯂꯩ ꯑꯃꯨꯛꯀꯤ ꯈꯨꯠꯊꯥꯗ ꯑꯉꯛꯄꯅꯤ ꯆꯤꯡꯂꯥꯏ ꯃꯤꯌꯥꯝ ꯑꯗꯨꯒꯤ ꯃꯌꯥꯗꯒꯤ ꯃꯩꯕꯨꯜ ꯍꯧꯗꯅ ꯀꯥꯝꯂꯤꯕ ꯃꯩꯁꯤꯡ ꯑꯗꯨ ꯂꯣꯏꯅꯃꯛ ꯃꯨꯠꯈꯤꯔꯝꯃꯤ ꯆꯤꯡꯂꯥꯏꯁꯤꯡ ꯑꯗꯨ ꯃꯌꯥꯗ ꯃꯩ ꯊꯣꯛꯎ ꯍꯥꯏꯕ ꯌꯥꯗ꯭ꯔꯦ ꯃꯩꯈꯨ ꯋꯪ ꯀꯥꯔꯒ ꯂꯩꯔꯤ ꯃꯇꯝ ꯑꯁꯤꯗ ꯑꯃꯥꯏꯕ ꯇꯣꯂꯦꯟ ꯑꯁꯤꯕꯨ ꯍꯥꯠꯂꯒꯦ ꯍꯥꯏꯅ ꯈꯣꯌꯨꯝꯂꯥꯏ ꯑꯗꯨ ꯄꯥꯏꯁꯤꯜꯂꯛꯄꯅꯤ ꯃꯃꯥꯡꯃꯛꯇꯗ ꯆꯤꯡꯂꯥꯏ ꯑꯗꯨ ꯆꯕꯨꯜ ꯑꯣꯏꯅ ꯊꯠꯂꯒ ꯂꯩꯔꯤ ꯃꯍꯥꯛꯀꯤ ꯑꯃꯨꯛꯀꯤ ꯈꯨꯠꯊꯥꯗ ꯆꯤꯡꯂꯥꯏ ꯑꯗꯨ ꯃꯆꯣꯏ ꯇꯥꯕꯒꯨꯝꯅ ꯃꯐꯝ ꯃꯔꯥꯡ ꯈꯪꯅ ꯂꯣꯏꯅꯃꯛ ꯄꯥꯏꯗꯨꯅ ꯆꯠꯈ꯭ꯔꯤ ꯃꯇꯝ ꯑꯁꯤꯗ ꯑꯃꯥꯏꯕ ꯇꯣꯂꯦꯟ ꯃꯍꯥꯛ ꯑꯔꯣꯏꯕ ꯑꯣꯏꯔꯒꯅꯤ ꯍꯥꯏꯅ ꯋꯥꯈꯜ ꯑꯗꯨꯗ ꯈꯜꯂꯛꯂꯤ ꯃꯄꯨꯛꯅꯤꯡ ꯑꯗꯨꯗ ꯂꯥꯏꯅꯤꯡꯊꯧ ꯁꯅꯥꯃꯍꯤ ꯃꯍꯥꯛꯄꯨ ꯆꯦꯠꯅ ꯅꯤꯡꯖꯔꯒ ꯃꯃꯤꯠ ꯎꯏꯁꯤꯜꯂꯒ ꯃꯥꯂꯪ ꯄꯥꯜꯂꯒ ꯃꯍꯥꯛꯀꯤ ꯂꯩꯖꯕꯤ ꯊꯥꯗꯅ ꯆꯨꯝꯅ ꯄꯥꯏꯔꯒ ꯂꯩ ꯃꯍꯥꯛꯀꯤ ꯅꯤꯡꯖꯕ ꯃꯍꯥꯛꯀꯤ ꯀꯨꯝꯍꯩ ꯑꯁꯤ ꯂꯣꯏꯗ꯭ꯔꯤ ꯍꯥꯏꯗꯨꯅ ꯂꯥꯏꯅꯤꯡꯊꯧ ꯃꯍꯥꯛꯅꯁꯨ ꯈꯜꯂꯕ ꯃꯥꯜꯂꯤ ꯃꯤꯠꯅ ꯀꯨꯞꯄꯗ ꯀꯧꯕ꯭ꯔꯨꯒꯤ ꯃꯈꯥ ꯄꯥꯡꯕ ꯂꯣꯛꯆꯞ ꯑꯗꯣꯝꯗ ꯂꯩꯔꯤꯕ ꯃꯨꯔꯦꯡ ꯆꯤꯡꯂꯥꯏ ꯑꯗꯣ ꯃꯗꯨꯒꯤ ꯃꯁꯥꯗ ꯐꯪꯂꯔꯤ ꯑꯃꯥꯏꯕ ꯇꯣꯂꯦꯟꯒꯤ ꯃꯑꯣꯡ ꯃꯇꯧ ꯑꯁꯤ ꯆꯤꯡꯂꯥꯏ ꯑꯗꯣ ꯃꯤꯠꯅ ꯀꯨꯞꯄꯗ ꯅꯨꯡꯁꯤꯠꯀꯤ ꯃꯃꯥꯡ ꯊꯥꯅ ꯄꯥꯏꯔꯛꯂꯤ ꯑꯁꯨꯛꯀꯤ ꯃꯇꯤꯛ ꯌꯥꯡꯈ꯭ꯔꯦ ꯆꯤꯡꯂꯥꯏ ꯑꯁꯤ ꯑꯗꯨꯒ ꯑꯃꯥꯏꯕ ꯇꯣꯂꯦꯟꯒꯤ ꯃꯁꯥꯗ ꯃꯨꯔꯦꯡ ꯆꯤꯡꯂꯥꯏꯗꯨ ꯆꯪꯁꯤꯟꯈꯤꯔꯝꯃꯤ ꯑꯃꯥꯏꯕ ꯇꯣꯂꯦꯟ ꯃꯃꯤꯠ ꯃꯅꯥꯗꯨ ꯆꯥꯎꯊꯣꯔꯛꯂꯤ ꯌꯥꯡꯈꯠꯂꯛꯂꯤ ꯃꯃꯤꯠ ꯑꯗꯨ ꯂꯥꯎꯅ ꯄꯥꯡꯊꯣꯔꯛꯂꯛꯂꯤ ꯃꯁꯤ ꯁꯤꯔꯣꯡ ꯄꯥꯜꯂꯛꯏ ꯃꯁꯥ ꯄꯨꯝꯅꯃꯛ ꯃꯨꯁꯤꯟ ꯃꯨꯅ ꯃꯇ꯭ꯔꯪ ꯀꯥꯕꯅꯤ ꯋꯥꯡ ꯆꯥꯎꯔꯛꯂꯤ ꯁꯥꯋꯣꯡ ꯁꯕꯥꯟꯗꯣ ꯑꯗꯨꯒ ꯃꯍꯥꯛ ꯃꯁꯥꯒꯤ ꯐꯤꯕꯝ ꯑꯁꯤ ꯇꯣꯉꯥꯟꯕ ꯁꯒꯣꯡ ꯑꯃꯗ ꯃꯤꯠꯅ ꯀꯨꯞꯄꯁꯤꯗ ꯑꯣꯟꯊꯣꯛꯈꯤꯔꯝꯃꯤ ꯃꯃꯥꯏ ꯍꯨꯠ ꯂꯥꯎꯅ ꯂꯩꯁꯤꯜꯂꯤ ꯃꯍꯥꯛꯅ ꯍꯦꯛ ꯂꯩꯁꯤꯜꯂꯛꯄꯒ ꯂꯩ ꯄꯥꯏꯕ ꯈꯣꯌꯨꯝꯂꯥꯏ ꯑꯗꯨꯒ ꯃꯄꯥ ꯆꯠꯅꯈ꯭ꯔꯕ ꯃꯥꯜꯂꯤ ꯂꯩ ꯑꯗꯨꯅ ꯊꯥꯔꯛꯄꯅꯤ ꯑꯃꯥꯏꯕ ꯇꯣꯂꯦꯟꯗ ꯑꯃꯥꯏꯕ ꯇꯣꯂꯦꯟ ꯈꯣꯡꯐꯝ ꯈꯔꯗꯤ ꯃꯍꯥꯛ ꯃꯅꯤꯡꯂꯣꯝꯗ ꯐꯅ ꯁꯥꯡꯅ ꯍꯟꯇꯣꯛꯏ ꯑꯗꯨꯒ ꯃꯍꯥꯛ ꯃꯤꯠꯅ ꯀꯨꯞꯄꯗ ꯃꯃꯤꯠ ꯑꯗꯨ ꯃꯩ ꯈ꯭ꯔꯣꯡ ꯁꯥꯛꯂꯒ ꯄꯥꯏꯁꯤꯜꯂꯛꯂꯝꯃꯤ ꯃꯄꯥꯡꯒꯜ ꯀꯜꯂꯕ ꯈꯣꯌꯨꯝꯂꯥꯏ ꯂꯩ ꯄꯥꯏꯕꯗꯨꯒ ꯑꯃꯥꯏꯕ ꯇꯣꯂꯦꯟꯒ ꯃꯂꯪ ꯄꯥꯂꯗꯨꯗ ꯄꯥꯏꯗꯨꯅ ꯁꯥꯃ ꯃꯥꯌꯣꯛꯅꯔꯛꯂꯝꯃꯤ ꯍꯟꯗꯛꯇꯤ ꯑꯃꯥꯏꯕ ꯇꯣꯂꯦꯟꯒꯤ ꯁꯥꯃ ꯄꯥꯡꯒꯜ ꯑꯁꯤꯗꯤ ꯑꯉꯛꯄꯅꯤ ꯑꯁꯨꯛꯀꯤ ꯃꯇꯤꯛ ꯀꯟꯈ꯭ꯔꯤ ꯂꯩ ꯄꯥꯏꯕ ꯈꯣꯌꯨꯝꯂꯥꯏꯗꯨꯅ ꯂꯩꯅ ꯁꯥꯐꯨ ꯀꯟꯅ ꯊꯥꯔꯛꯄꯗ ꯃꯍꯥꯛꯀꯤ ꯃꯈꯨꯠ ꯌꯦꯠ ꯊꯪꯉꯨꯗꯨꯅ ꯂꯩ ꯑꯗꯨ ꯇꯥꯞ ꯂꯥꯎꯅ ꯄꯥꯏꯕꯅꯤ ꯑꯗꯨꯒ ꯂꯩ ꯄꯥꯏꯔꯤꯕ ꯈꯣꯌꯨꯝꯂꯥꯏ ꯑꯗꯨꯒꯤ ꯃꯈꯨꯠ ꯑꯗꯨ ꯂꯩꯊꯦꯛꯇꯨꯅ ꯂꯩ ꯑꯗꯨ ꯑꯃꯥꯏꯕ ꯇꯣꯂꯦꯟ ꯑꯣꯏꯅ ꯄꯥꯏꯔꯒ ꯈꯣꯌꯨꯝꯂꯥꯏ ꯑꯗꯨꯒꯤ ꯃꯃꯤꯠ ꯇꯔꯨꯛ ꯄꯥꯜꯂꯤꯕ ꯃꯃꯥꯏꯗꯨꯗ ꯂꯩ ꯑꯗꯨꯅ ꯊꯥꯕꯅꯤ ꯑꯁꯨꯝꯅ ꯑꯃꯨꯛꯀꯤ ꯈꯨꯠꯊꯥꯗ ꯈꯣꯌꯨꯝꯂꯥꯏ ꯑꯗꯨ ꯅꯨꯡꯁꯤꯠ ꯑꯣꯟꯗꯨꯅ ꯃꯐꯝ ꯑꯗꯨꯗ ꯑꯗꯨꯃꯛ ꯆꯦꯡꯃꯥꯡ ꯃꯥꯡꯈ꯭ꯔꯤ ꯑꯃꯥꯏꯕ ꯇꯣꯂꯦꯟꯒꯤ ꯃꯈꯨꯠꯇ ꯄꯥꯏꯔꯝꯕ ꯂꯩ ꯑꯗꯨꯁꯨ ꯅꯨꯡꯁꯤꯠ ꯃꯔꯛ ꯑꯗꯨꯗ ꯖ꯭ꯋꯥꯏ ꯂꯥꯎꯅ ꯃꯥꯡꯉꯒ ꯇꯤꯟꯈ꯭ꯔꯤ ꯑꯃꯥꯏꯕ ꯇꯣꯂꯦꯟ ꯃꯁꯥꯗꯨ ꯊꯪꯅꯕ ꯃꯤꯀꯨꯞꯇ ꯃꯍꯥꯛꯀꯤ ꯍꯥꯟꯅꯒꯤ ꯐꯤꯕꯝ ꯑꯗꯨꯗ ꯑꯣꯟꯊꯣꯔꯛꯂꯝꯃꯤ ꯃꯨꯔꯦꯡ ꯆꯤꯡꯂꯥꯏꯗꯨ ꯑꯃꯥꯏꯕ ꯇꯣꯂꯦꯟꯒꯤ ꯃꯁꯥꯗꯒꯤ ꯊꯣꯔꯛꯂꯤ ꯑꯃꯥꯏꯕ ꯇꯣꯂꯦꯟ ꯃꯁꯥꯗꯣ ꯃꯂꯪ ꯄꯥꯟꯗꯨꯗꯒꯤ ꯃꯥꯂꯦꯝ ꯂꯩꯃꯥꯏ ꯇꯝꯅ ꯇꯞꯅ ꯄꯥꯏꯊꯔꯛꯂꯅꯤ ꯋꯥꯈꯜ ꯑꯗꯨ ꯄꯨꯡꯃꯥꯡ ꯃꯥꯡꯂꯤ ꯃꯌꯥꯗꯨꯗꯒꯤ ꯏꯈꯦꯡ ꯀꯌꯥꯁꯨ ꯑꯣꯔꯤ ꯃꯨꯔꯦꯡ ꯆꯤꯡꯂꯥꯏꯗꯨꯅ ꯇꯞꯅ ꯃꯍꯥꯛꯀꯤ ꯃꯈꯣꯡ ꯑꯅꯤꯗꯨꯅ ꯑꯃꯥꯏꯕ ꯇꯣꯂꯦꯟꯒꯤ ꯃꯁꯥꯗꯣ ꯀꯣꯟꯈꯠꯂꯒ ꯇꯝꯌꯥꯊꯦꯜ ꯈꯨꯜꯒꯤ ꯃꯥꯏꯀꯩ ꯇꯝꯅ ꯄꯥꯏꯔꯛꯂꯝꯃꯤ ꯑꯗꯨꯒ ꯇꯝꯌꯥꯊꯦꯜ ꯈꯨꯜꯒꯤ ꯈꯨꯟꯖꯤꯜ ꯑꯗꯨꯗ ꯃꯐꯝ ꯆꯥꯕ ꯑꯃꯗ ꯑꯃꯥꯏꯕ ꯇꯣꯂꯦꯟꯗꯣ ꯉꯥꯊꯔꯒ ꯊꯝꯂꯝꯂꯤ ꯃꯍꯥꯛꯇꯤ ꯀꯧꯔꯨ ꯆꯤꯡꯒꯤ ꯃꯈꯥ ꯄꯪꯕ ꯂꯣꯛꯆꯞ ꯑꯗꯣꯝ ꯃꯥꯏꯀꯩ ꯇꯝꯅ ꯄꯥꯏꯔꯒ ꯆꯠꯈ꯭ꯔꯦ ꯃꯨꯔꯦꯡ ꯆꯤꯡꯂꯥꯏꯗꯣ ꯅꯥꯀꯜ ꯑꯁꯣꯝꯅ ꯁꯣꯡꯄꯥꯗꯨ ꯋꯥꯈꯜ ꯇꯥꯔꯛꯄ ꯃꯇꯝꯗꯗꯤ ꯃꯍꯥꯛꯀꯤ ꯃꯁꯥꯗ ꯁꯦꯒꯥꯏꯔꯕ ꯃꯥꯒꯤ ꯁꯅꯥꯒꯤ ꯃꯆꯨꯒ ꯂꯨꯄꯥꯒꯤ ꯃꯆꯨꯒꯅ ꯃꯔꯥꯡꯕ ꯈꯨꯗꯩ ꯑꯗꯣ ꯃꯗꯨꯅ ꯀꯨꯞꯄꯒ ꯂꯩꯔꯝꯃꯤ ꯍꯨꯛ ꯂꯥꯎꯅ ꯍꯧꯒꯠꯂꯛꯏ ꯃꯍꯥꯛ ꯈꯨꯗꯩ ꯑꯗꯨ ꯃꯌꯥꯏ ꯊꯤꯒꯥꯡꯗ ꯁꯦꯒꯥꯏꯔꯒ ꯂꯩꯔꯝꯕꯗꯨꯗ ꯃꯃꯤꯠ ꯑꯗꯨ ꯃꯄꯤ ꯆꯗꯨꯝ ꯇꯥꯅ ꯀꯞꯄꯅꯤ ꯍꯦ ꯈꯨꯜ ꯑꯁꯤꯕꯨ ꯀꯧꯍꯜꯂꯤꯕ ꯈꯣꯌꯨꯝꯂꯥꯏ ꯂꯥꯏꯅꯤꯡꯊꯧ ꯅꯍꯥꯛꯅ ꯄꯤꯅꯔꯤꯕ ꯁꯅꯥꯒꯤ ꯃꯆꯨꯒ ꯂꯨꯄꯥꯒꯤ ꯃꯆꯨꯒ ꯃꯪꯅꯥꯏꯗ꯭ꯔꯕ ꯃꯁꯤꯒꯤ ꯈꯨꯗꯩ ꯑꯁꯤꯗꯤ ꯃꯌꯥꯏꯗ ꯁꯦꯒꯥ ꯀꯥꯏꯔꯒ ꯂꯩꯔꯝꯂꯕ ꯀꯔꯤ ꯃꯇꯧꯅꯣ ꯃꯁꯤꯗꯤ ꯑꯩꯕꯨ ꯍꯧꯖꯤꯛ ꯀꯔꯤ ꯇꯧꯒꯗꯕꯅꯣ ꯂꯥꯏꯅꯤꯡꯊꯧ ꯈꯨꯗꯩ ꯑꯁꯤꯕꯨ ꯀꯅꯥꯅ ꯁꯦꯒꯥꯏꯔꯝꯂꯤꯕ
ꯑꯃꯥꯏꯕ ꯇꯣꯂꯦꯟꯒꯤ ꯃꯈꯨꯠ ꯃꯪꯅ ꯁꯨꯒꯥꯏꯔꯝꯂꯤꯕ ꯖꯥꯠꯂ ꯅꯠꯇ꯭ꯔꯒꯅ ꯀꯅꯥꯅꯕꯨ ꯑꯣꯏꯔꯤꯕ ꯑꯁꯨꯝꯅ ꯃꯍꯥꯛꯅ ꯍꯥꯏꯔꯤꯉꯩ ꯆꯦꯔꯛꯇ ꯃꯂꯪ ꯄꯥꯜ ꯑꯗꯨꯗꯒꯤ ꯈꯣꯌꯨꯝ ꯂꯥꯏꯒꯤ ꯈꯣꯟꯖꯦꯜꯗ ꯑꯁꯨꯝꯅ ꯂꯥꯎꯊꯔꯛꯂꯤꯅꯤ ꯑꯩ ꯇꯝꯕ ꯑꯣꯏꯕ ꯏꯆꯥ ꯏꯅꯥꯏ ꯑꯣꯏꯕꯅꯤ ꯍꯥꯏꯗꯨꯅ ꯑꯩꯅ ꯅꯪꯕꯨ ꯅꯨꯡꯁꯤꯕꯤꯕꯅꯤ ꯇꯥꯃꯌꯥꯊꯦꯜ ꯈꯨꯜꯒꯤꯗꯤ ꯑꯍꯜ ꯑꯣꯏꯔꯤꯕ ꯑꯩ ꯑꯁꯤ ꯅꯈꯨꯜ ꯑꯗꯨꯕꯨ ꯀꯣꯜꯂꯤꯕ ꯂꯥꯏꯅꯤꯡꯊꯧꯅꯤ ꯑꯩꯅ ꯅꯍꯥꯛꯀꯤ ꯃꯐꯝꯗ ꯈꯨꯗꯩ ꯑꯁꯤꯕꯨ ꯄꯤꯈꯤꯕꯅꯤ ꯈꯨꯟꯖꯥ ꯃꯤꯌꯥꯝ ꯑꯁꯤꯕꯨ ꯅꯪꯅ ꯃꯇꯝ ꯆꯨꯞꯄꯗ ꯉꯥꯛ ꯁꯦꯟꯗꯨꯅ ꯂꯩꯅꯕꯒꯤꯗꯃꯛꯇꯅꯤ ꯑꯗꯨꯕꯨ ꯅꯍꯥꯛꯅ ꯉꯔꯥꯡ ꯑꯍꯤꯡ ꯅꯃꯪꯗ ꯎꯁꯤ ꯎꯗꯨꯅ ꯑꯩꯕꯨ ꯎꯏ ꯍꯥꯏꯅ ꯑꯩꯅ ꯅꯉꯣꯟꯗ ꯍꯥꯏꯁꯨ ꯍꯥꯏꯗꯕ ꯋꯥꯍꯩ ꯀꯌꯥꯕꯨ ꯍꯥꯏꯅ ꯅꯕꯨꯛ ꯊꯣꯛꯀꯤ ꯅꯆꯥꯃꯛꯄꯨ ꯅꯍꯥꯛꯀꯤ ꯏꯅ ꯁꯥꯈꯤꯕ ꯅꯆꯥꯃꯛꯄꯨ ꯀꯟꯅꯕꯒꯤꯗꯃꯛꯇ ꯃꯊ꯭ꯋꯥꯏ ꯈꯨꯕꯥꯛꯇ ꯍꯥꯞꯇꯨꯅ ꯂꯥꯟꯊꯦꯡꯅꯒꯗꯧꯔꯤꯕ ꯑꯃꯥꯏꯕ ꯇꯣꯂꯦꯟꯒꯤ ꯃꯐꯝꯗ ꯅꯍꯥꯛꯅ ꯈꯨꯗꯩ ꯑꯁꯤꯕꯨ ꯃꯤꯅꯝꯗꯨꯅ ꯄꯤꯈꯤꯗꯕꯅꯤ ꯃꯔꯝ ꯑꯁꯤꯅ ꯈꯨꯜꯕꯨ ꯀꯣꯜꯂꯤꯕ ꯂꯥꯏꯅꯤꯡꯊꯧ ꯑꯩ ꯑꯁꯥꯎ ꯈꯝꯃꯤ ꯍꯧꯖꯤꯛꯇꯤ ꯃꯥꯏꯍꯧꯔꯛꯏ ꯅꯪꯃꯛꯅꯁꯨ ꯑꯩꯕꯨ ꯃꯤꯅꯝꯕ ꯃꯗꯨ ꯑꯣꯏꯕ ꯇꯥꯔꯕꯗꯤ ꯑꯩꯒꯤ ꯑꯁꯥꯎ ꯈꯝꯕꯤ ꯑꯁꯤ ꯃꯩ ꯃꯨꯠꯅꯕꯒꯤꯗꯃꯛꯇ ꯅꯉꯣꯟꯗ ꯑꯩꯅ ꯈꯨꯜꯂꯥꯛꯄ ꯀꯥꯔꯣꯡꯅ ꯍꯥꯏꯕꯒꯤ ꯃꯇꯨꯡ ꯏꯟꯅ ꯅꯆꯥꯅꯤꯄꯥꯗ ꯄꯤꯈꯤꯕ ꯁꯅꯥꯒꯤ ꯃꯆꯨꯒ ꯂꯨꯄꯥꯒꯤ ꯃꯆꯨꯒ ꯃꯥꯔꯥꯡꯕ ꯈꯨꯗꯩ ꯑꯁꯤ ꯈꯨꯗꯛ ꯑꯁꯤꯗ ꯈꯨꯠ ꯑꯁꯤ ꯇꯤꯡꯊꯣꯔꯛꯇꯨꯅ ꯂꯧꯁꯤꯜꯂꯕꯅꯤ ꯑꯃꯨꯛ ꯍꯟꯅ ꯅꯍꯥꯛꯀꯤ ꯅꯐꯝꯗ ꯈꯨꯗꯩ ꯑꯁꯤ ꯑꯩꯅ ꯄꯤꯈ꯭ꯔꯔꯣꯏ ꯑꯁꯤ ꯍꯥꯏꯔꯒ ꯁꯦꯒꯥꯏꯔꯕ ꯁꯅꯥꯒꯤ ꯃꯆꯨꯒ ꯂꯨꯄꯥꯒꯤ ꯃꯆꯨꯒ ꯃꯥꯔꯥꯡꯕ ꯈꯨꯗꯩ ꯑꯗꯨ ꯃꯤꯠꯅ ꯀꯨꯞꯄꯗ ꯃꯂꯪ ꯄꯥꯜꯗꯨꯗ ꯇꯞꯅ ꯄꯥꯏꯒꯠꯈ꯭ꯔꯤ ꯑꯗꯨꯒ ꯃꯂꯪꯂꯛꯇ ꯇꯤꯟꯈ꯭ꯔꯤ ꯆꯣꯡꯄꯥ ꯑꯗꯨ ꯍꯧꯖꯤꯛꯇꯗ ꯅꯤꯡꯉꯝꯗꯕ ꯄꯣꯛꯂꯛꯂꯝꯃꯤ ꯃꯍꯥꯛꯅ ꯇꯧꯈ꯭ꯔꯤꯕ ꯃꯔꯥꯜ ꯃꯌꯥꯝꯗꯨ ꯅꯤꯡꯁꯤꯡ ꯑꯗꯨꯕꯨ ꯃꯍꯥꯛ ꯃꯆꯦꯜ ꯑꯁꯤꯗ ꯑꯁꯨꯝꯅ ꯁꯣꯜꯂꯤ ꯑꯩꯅ ꯂꯥꯏꯅꯤꯡꯊꯧꯒꯤ ꯃꯐꯝꯗ ꯑꯁꯨꯛꯀꯤ ꯃꯇꯤꯛ ꯆꯥꯎꯅ ꯃꯤꯅꯝꯈ꯭ꯔꯦ ꯍꯥꯏꯁꯨ ꯍꯥꯏꯗꯕꯗ ꯍꯥꯏꯗꯅ ꯍꯥꯏꯈ꯭ꯔꯦ ꯑꯁꯤꯒꯤꯗꯃꯛ ꯑꯩꯅ ꯂꯥꯏꯅꯤꯡꯊꯧꯒꯤ ꯃꯐꯝꯗꯕꯨꯗꯤ ꯂꯥꯟꯖꯔꯤ ꯑꯗꯨꯕꯨ ꯑꯩꯅ ꯑꯍꯜ ꯑꯃ ꯑꯣꯏꯖꯔꯕꯁꯨ ꯑꯃꯥꯏꯕ ꯇꯣꯂꯦꯟ ꯅꯍꯥꯛꯅ ꯇꯧꯔꯤꯕ ꯄꯨꯝꯅꯃꯛꯁꯤ ꯑꯩꯅ ꯀꯩꯗꯧꯅꯨꯡꯗ ꯀꯥꯎꯕ ꯅꯥꯏꯔꯣꯏ ꯅꯍꯥꯛꯃꯛꯅ ꯏꯔꯥꯜ ꯂꯩꯇ꯭ꯔꯕ ꯑꯩꯕꯨ ꯍꯥꯠꯅꯕꯒꯤꯗꯃꯛꯇ ꯂꯝꯕꯤ ꯄꯤꯅꯕꯁꯨ ꯁꯥꯔꯤ ꯆꯣꯡꯄꯥ ꯑꯩꯅ ꯍꯧꯖꯤꯛ ꯀꯔꯝꯕ ꯐꯤꯕꯝꯗ ꯑꯣꯏꯔꯛꯄꯒꯤ ꯀꯔꯤ ꯇꯧꯔꯛꯄꯒꯤ ꯍꯥꯏꯕꯗꯣ ꯅꯃꯤꯠ ꯊꯤꯠꯅ ꯌꯦꯡꯉꯨ ꯑꯁꯤ ꯍꯥꯏꯔꯒ ꯆꯣꯡꯄꯥꯗꯣ ꯃꯐꯝ ꯑꯗꯨꯕꯨ ꯊꯥꯗꯣꯛꯂꯝꯂꯒ ꯃꯆꯥꯅꯤꯄꯥ ꯍꯣꯏ ꯊꯤꯕꯒꯤ ꯃꯍꯨꯠꯇ ꯇꯝꯌꯥꯊꯦꯜ ꯈꯨꯜꯒꯤ ꯃꯥꯏꯀꯩ ꯇꯝꯅ ꯂꯥꯛꯏ ꯑꯉꯛꯄꯅꯤ ꯆꯣꯡꯄꯥꯗꯣ ꯑꯃꯨꯛꯁꯨ ꯀꯅꯥꯅꯕꯨ ꯅꯣꯛꯅꯤꯡꯂꯣꯏꯗꯕꯅꯣ ꯃꯍꯥꯛꯅ ꯊꯦꯡꯅꯔꯛꯄ ꯄꯥꯛꯂꯕ ꯂꯥ ꯑꯃꯗꯤ ꯍꯪꯉꯨꯒꯤ ꯃꯅꯥ ꯍꯧꯕꯁꯤꯡ ꯑꯗ ꯊꯠꯂꯒ ꯃꯍꯥꯛ ꯃꯐꯤ ꯁꯥꯗꯨꯅ ꯁꯦꯠꯂꯒ ꯇꯝꯌꯥꯊꯦꯜ ꯈꯨꯜꯒꯤ ꯃꯥꯏꯀꯩ ꯇꯝꯅ ꯂꯥꯛꯏ ꯅꯥꯀꯜ ꯑꯃꯔꯣꯝꯗ ꯀꯥꯔꯣꯡ ꯑꯗꯨꯁꯨ ꯃꯍꯥꯛꯅ ꯊꯤꯕ ꯌꯥꯕ ꯊꯤꯕꯅꯤ ꯃꯅꯝ ꯁꯨꯁꯨꯠ ꯅꯝꯗꯅ ꯁꯣꯊꯤ ꯑꯃꯗꯤ ꯇꯥꯔꯨꯏ ꯑꯗꯨꯕꯨ ꯂꯩꯕ꯭ꯔꯥ ꯍꯥꯏꯗꯅ ꯑꯗꯨꯕꯨ ꯑꯉꯛꯄꯅꯤ ꯃꯍꯥꯛ ꯍꯧꯖꯤꯛ ꯐꯥꯎ ꯃꯈꯣꯏꯕꯨ ꯐꯪꯕ ꯀꯧꯕ ꯂꯩꯔꯝꯗꯦ ꯍꯧꯖꯤꯛꯇꯤ ꯋꯥꯔꯦ ꯀꯥꯔꯣꯡ ꯑꯗꯣ ꯃꯍꯥꯛ ꯃꯐꯝ ꯑꯗꯨꯋꯥꯏꯗꯨꯗ ꯉꯥꯏꯍꯥꯛ ꯂꯦꯞꯄꯒ ꯏꯇꯥꯎ ꯑꯃꯥꯏꯕ ꯇꯣꯂꯦꯟ ꯑꯗꯨꯅ ꯀꯔꯤ ꯑꯣꯏꯔꯝꯒꯗꯧꯔꯤꯕ ꯃꯥ ꯆꯣꯡꯄꯥ ꯑꯗꯨꯅ ꯑꯩꯒ ꯊꯤꯕ ꯆꯠꯃꯤꯟꯅꯒꯅꯤ ꯍꯥꯏꯗꯨꯅ ꯃꯍꯥꯛꯅ ꯀꯔꯝꯕ ꯃꯥꯏꯀꯩꯗ ꯆꯠꯈ꯭ꯔꯕꯖꯥꯠꯅꯣ ꯍꯧꯖꯤꯛ ꯐꯥꯎꯕ ꯊꯦꯡꯅꯗ꯭ꯔꯤꯕꯁꯤꯕꯨ ꯑꯩꯁꯨ ꯉꯝꯖꯕ ꯀꯥꯕꯣꯀꯩ ꯑꯁꯤ ꯑꯣꯜꯂꯒ ꯃꯅꯝ ꯅꯝꯗꯨꯅ ꯃꯈꯣꯏꯒꯤ ꯃꯆꯥ ꯃꯃꯧ ꯑꯗꯨꯕꯨ ꯊꯤꯕꯅꯤ ꯑꯗꯨꯕꯨ ꯍꯧꯖꯤꯛ ꯐꯥꯎꯕ ꯐꯪꯗꯦꯗꯅ ꯑꯁꯨꯝꯅ ꯍꯥꯏꯔꯤꯉꯩ ꯁꯤꯔꯛꯇ ꯀꯔꯤꯒꯨꯝꯕ ꯂꯥꯡꯒꯨꯝꯂꯕ ꯏꯆꯥꯎ ꯆꯥꯎꯕ ꯏꯄꯧ ꯄꯧꯕ ꯎꯔꯤ ꯋꯥꯔꯤꯒꯨꯝꯕꯅ ꯃꯁꯥꯁꯤꯗ ꯀꯨꯞꯁꯤꯜꯂꯛꯂꯝꯃꯤ ꯆꯣꯡꯄꯥꯗꯣ ꯊꯪꯅꯕ ꯃꯤꯀꯨꯞꯇ ꯃꯍꯥꯛ ꯈꯪꯂꯤ ꯃꯍꯥꯛ ꯑꯁꯤ ꯀꯅꯥꯒꯨꯝꯕ ꯇꯥꯏꯕꯪ ꯃꯤꯑꯣꯏꯕ ꯅꯠꯇ꯭ꯔꯒ ꯈꯣꯌꯨꯝ ꯂꯥꯏ ꯈꯔꯅ ꯑꯀꯟꯕ ꯅꯥꯟꯊꯣꯛꯄ ꯋꯥꯔꯒꯗꯕ ꯂꯥꯡ ꯊꯥꯛꯂꯒ ꯃꯍꯥꯛꯁꯤ ꯐꯥꯔꯗꯤ ꯍꯥꯏꯕꯗꯣ ꯆꯣꯡꯄꯥꯗꯨ ꯂꯥꯡ ꯑꯗꯨꯗ ꯃꯁꯥꯗꯤ ꯌꯣꯝꯁꯤꯟꯈ꯭ꯔꯦ ꯅꯥꯟꯊꯣꯛꯄ ꯉꯝꯗꯅꯕꯒꯤꯗꯃꯛ ꯀꯌꯥ ꯍꯩꯅ ꯁꯤꯡꯅ ꯁꯦꯝꯂꯤꯕꯅꯣ ꯂꯥꯡ ꯑꯁꯤ ꯃꯔꯤ ꯑꯁꯨꯛꯀꯤ ꯃꯇꯤꯛ ꯆꯥꯎꯏ ꯆꯩꯔꯛ ꯑꯁꯤꯗ ꯑꯍꯜꯒꯤ ꯃꯇꯝ ꯑꯣꯏꯔꯕ ꯁꯣꯊꯤ ꯑꯃꯗꯤ ꯇꯥꯔꯨꯏ ꯑꯗꯨꯕꯨ ꯐꯥꯖꯤꯟꯗꯨꯅ ꯊꯝꯂꯤꯕ ꯑꯍꯜ ꯑꯗꯨ ꯎꯖꯥꯎ ꯑꯃꯒꯤ ꯃꯔꯨꯝꯗꯒꯤ ꯊꯣꯔꯛꯂꯛꯏ ꯑꯗꯨꯒ ꯍꯧꯖꯤꯛꯇꯤ ꯈꯪꯂꯕ꯭ꯔꯥ ꯀꯥꯕꯣꯀꯩ ꯇꯥꯏꯕꯪ ꯃꯤꯑꯣꯏꯕꯗꯒꯤ ꯑꯣꯟꯕ ꯇꯝꯌꯥꯊꯦꯜ ꯈꯨꯜꯒꯤ ꯈꯨꯜꯂꯥꯛꯄꯗꯒꯤ ꯑꯣꯟꯕ ꯀꯥꯕꯣꯀꯩ ꯅꯪ ꯍꯧꯖꯤꯛ ꯑꯩꯒꯤ ꯏꯅꯥꯏ ꯃꯤꯅꯥꯏ ꯑꯣꯏꯕ ꯇꯥꯕꯅꯤꯗꯅ ꯅꯪꯃꯛꯅ ꯉꯝꯂꯣꯏꯗꯕ ꯈꯣꯌꯨꯝ ꯂꯥꯏꯅ ꯐꯥꯎꯕ ꯁꯣꯛꯄ ꯊꯦꯟꯕ ꯉꯝꯂꯣꯏꯗꯕ ꯑꯁꯤꯒꯨꯝꯂꯕ ꯂꯣꯛꯅꯨꯡ ꯎꯔꯤ ꯑꯁꯤꯅ ꯅꯪꯕꯨ ꯑꯩꯅ ꯐꯥꯔꯕꯅꯤ ꯅꯨꯃꯤꯠꯀꯤ ꯃꯉꯥꯜ ꯐꯪꯗꯨꯅ ꯍꯧꯕ ꯎꯔꯤꯅꯤ ꯅꯨꯃꯤꯠꯀꯤ ꯃꯉꯥꯜ ꯐꯪꯗꯕ ꯑꯃꯝꯕ ꯂꯛꯇ ꯍꯧꯕ ꯎꯔꯤꯅꯤ ꯃꯁꯤꯒꯤ ꯎꯔꯤ ꯑꯁꯤ ꯅꯃꯤꯠꯃꯛ ꯎꯖꯔꯕ꯭ꯔꯥ ꯅꯃꯥ ꯄꯣꯛꯀꯩ ꯎꯖꯔꯝꯈꯤꯔꯣꯏ ꯎꯔꯤ ꯑꯁꯤꯒꯤ ꯐꯧꯔꯕ ꯊꯥꯗꯠꯄ ꯉꯝꯗ꯭ꯔꯕ ꯂꯥꯡꯒꯨꯝꯅ ꯁꯦꯝꯂꯕꯅꯤ ꯑꯩꯅ ꯑꯗꯨꯒ ꯅꯍꯥꯛ ꯀꯨꯞꯁꯤꯜꯂꯒ ꯑꯩꯅ ꯐꯥꯔꯕꯅꯤ ꯑꯗꯨꯒ ꯅꯍꯥꯛꯅ ꯃꯅꯝꯗ ꯈꯪꯕ ꯉꯝꯗꯅꯕꯒꯤꯗꯃꯛꯇ ꯎꯔꯤ ꯑꯁꯤꯒꯤ ꯊꯣꯛꯂꯛꯄ ꯃꯍꯤ ꯑꯗꯨꯅ ꯑꯩ ꯑꯁꯤꯟꯕ ꯊꯨꯡꯅ ꯇꯩꯕꯅꯤ ꯍꯧꯖꯤꯛꯇꯤ ꯅꯍꯥꯛ ꯑꯩꯒꯤ ꯃꯤꯅꯥꯏꯅ ꯊꯪ ꯑꯣꯏꯕ ꯇꯥꯔꯦꯗꯅ ꯑꯁꯤ ꯍꯥꯏꯔꯒ ꯂꯥꯡ ꯑꯗꯨꯕꯨ ꯃꯍꯥꯛꯅ ꯂꯧꯁꯤꯜꯂꯒ ꯃꯈꯨꯠ ꯑꯗꯨꯅ ꯆꯥꯎꯔꯕ ꯎꯔꯤ ꯑꯃꯒꯤ ꯃꯁꯥ ꯄꯥꯏꯔꯒ ꯂꯥꯡ ꯑꯗꯨ ꯁꯣꯔꯣ ꯆꯤꯡꯂꯒ ꯁꯨꯔꯨꯡ ꯃꯍꯥꯛꯅ ꯂꯩꯔꯤꯕ ꯃꯥꯏꯀꯩ ꯑꯗꯣꯝ ꯇꯝꯅ ꯆꯤꯡꯁꯤꯜꯂꯒ ꯄꯨꯔꯛꯂꯝꯃꯤ ꯑꯍꯜꯒꯤ ꯃꯇꯝ ꯑꯣꯏꯔꯕꯁꯤ ꯀꯌꯥꯒꯤ ꯃꯇꯤꯛ ꯃꯄꯥꯡꯒꯜ ꯀꯟꯅ ꯎꯔꯤꯕ ꯆꯥꯎꯔꯕ ꯂꯥꯡꯅ ꯁꯦꯝꯂꯕ ꯎꯔꯤ ꯑꯁꯤꯅ ꯆꯥꯎ ꯁꯥꯡꯂꯕ ꯀꯥꯔꯣꯡꯒꯤ ꯀꯥꯕꯣꯀꯩ ꯑꯣꯜꯂꯕꯁꯤꯕꯨ ꯐꯥꯔꯒ ꯃꯍꯥꯛꯅ ꯇꯔꯥꯏꯅ ꯆꯤꯡꯂꯒ ꯆꯠꯂꯤꯕ ꯑꯃꯥꯏꯕ ꯀꯥꯔꯣꯡꯁꯨ ꯎꯔꯤ ꯑꯗꯨꯒꯤ ꯃꯅꯨꯡꯗꯒꯤ ꯃꯍꯥꯛꯅ ꯈꯪꯂꯦ
ahal asi araiba ahal amadi nattedana masigi ahal ase loknung asida laiba tamthiraba miyoy amadi oigani mak masak asi yengbada aina su khangi mamangi matamna tamya thil khul lairamba miyoy amani maki maram sat asi pattabadagi tantu kiba oiramgani asi hai karong skangi adu uri dudagi nanthok ngamdrabani upai ledi mak tu singsilaklam aduga surung adugi manakta masadu leng ngamdramagi namta uri ne semla lang ado saurbu uzaurel lamada loina chena kisilaga thamkri karong hausik te khanglei maki mamang waiduda tarui amadi sotial su phajilga thamlibado masiladu phibun namlaga karong upai amadi khangi uri asigi nanthok ngamgadabado adubu ahingi matamungaina uri sidigi nanthok nabagi damakta ngaiduna laikri ahingi matamna nanthok ngamgani khanduna